ꯃꯌꯥꯝꯕꯨ ꯑꯍꯥꯟꯕ ꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯂꯣꯏꯅꯅ ꯏꯀꯣꯛ ꯅꯧꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯈꯨꯠꯁꯥꯡꯕꯤ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯈꯨꯠꯁꯥꯡꯕꯤ ꯅꯨꯃꯤꯗꯥꯡꯒꯤ ꯄꯨꯡ 9 ꯇꯥꯔꯤ ꯂꯤꯂꯥꯕꯥꯕꯨꯗꯨ ꯃꯍꯥꯛꯀꯤ ꯑꯣꯛꯇꯣ ꯑꯗꯨ ꯊꯧꯗꯨꯅ ꯄꯔꯞ ꯃꯌꯨꯝ ꯌꯧꯅꯕ ꯂꯥꯛꯂꯦ ꯃꯆꯥꯁꯤꯡ ꯄꯤꯖꯅꯕꯅꯤ ꯍꯥꯏꯗꯨꯅ ꯑꯆꯥꯄꯣꯠꯀꯥꯁꯨ ꯂꯩꯔꯛꯂꯤꯕꯅꯤ ꯉꯁꯤꯗꯤ ꯈ꯭ꯋꯥꯏꯗꯒꯤ ꯌꯥꯝꯅ ꯁꯦꯟꯗꯣꯡ ꯐꯪꯕ ꯅꯨꯃꯤꯠꯅꯤ ꯍꯥꯏꯗꯨꯅ ꯃꯥꯏꯊꯣꯡ ꯃꯀꯥ ꯂꯥꯝꯅ ꯁꯨꯝ ꯂꯥꯛꯄꯗ ꯂꯝꯕꯤ ꯑꯃ ꯌꯧꯁꯤꯜꯂꯛꯄꯗꯒꯤꯗꯤ ꯃꯥꯏꯊꯣꯡ ꯃꯀꯥ ꯂꯥꯡꯂꯝꯕꯗꯣ ꯁꯠ ꯃꯥꯏꯊꯣꯡ ꯂꯥꯡꯁꯤꯟꯈꯤ ꯂꯤꯂꯥꯕꯥꯕꯨꯅ ꯈꯜꯂꯤ ꯑꯃꯨꯛ ꯇꯧꯔꯤ ꯃꯁꯤꯒꯤ ꯈꯨꯠꯁꯥꯡꯕꯤ ꯂꯝꯕꯤꯁꯤ ꯆꯠꯀꯗꯕꯁꯤ ꯑꯣꯟꯊꯣꯛꯅ ꯍꯩꯅꯔꯣꯏꯗꯣꯔꯤ ꯃꯇꯝꯅꯒ ꯃꯇꯝ ꯊꯦꯡꯖꯤꯜꯂꯛꯄꯅꯦ ꯉꯔꯥꯡ ꯅꯍꯥꯟꯗꯁꯨꯅꯤꯅꯦ ꯃꯐꯝ ꯑꯁꯤꯗ ꯍꯧꯗꯣꯡ ꯑꯃꯨꯕꯤ ꯑꯅꯤ ꯆꯤꯛꯅꯔꯛꯇꯅ ꯑꯩꯁꯦ ꯃꯤꯍꯨꯟ ꯊꯥꯎꯟꯒꯨꯝꯕ ꯌꯥꯎꯈꯤꯗ꯭ꯔꯕꯅꯤ ꯃꯁꯤꯒꯤ ꯂꯝꯕꯤꯁꯤꯗ ꯍꯧꯔꯤꯕ ꯈꯣꯡꯅꯥꯡ ꯑꯁꯤꯗꯪ ꯈꯔ ꯊꯨꯅ ꯌꯥꯟꯊꯠꯈ꯭ꯔꯕꯗꯤꯅꯦ ꯈꯔꯁꯨ ꯐꯒꯗꯕꯅꯤ ꯈꯨꯠꯁꯥꯡꯕꯤꯒꯤ ꯀꯩꯗꯣꯡꯐꯝ ꯑꯣꯏꯔꯒ ꯂꯩꯔꯦꯕ ꯃꯑꯣꯡꯒꯗꯤꯅꯦ ꯌꯥꯝ ꯅꯨꯡꯉꯥꯏꯔꯤꯌꯦ ꯃꯐꯝ ꯑꯁ꯭ꯋꯥꯏꯗ ꯑꯆꯧꯕ ꯑꯣꯐꯤꯁ ꯑꯃ ꯁꯥꯔꯒꯅꯤ ꯃꯤ ꯌꯩꯌ ꯂꯥꯡꯂꯒꯅꯤ ꯀꯥꯏꯗꯅ ꯕꯣꯔꯗꯤꯡ ꯁ꯭ꯀꯨꯜ ꯑꯃ ꯊꯝꯒꯅꯤ ꯀꯥꯏꯗꯅꯁꯨ ꯖꯜꯂꯨꯔ ꯍꯧꯗꯅ ꯃꯁꯤꯗ ꯐꯥꯎꯟꯗꯦꯁꯟ ꯇꯧꯗꯅ ꯇꯧꯔꯝꯂꯕꯅꯤ ꯂꯣꯏ ꯇꯣꯛꯈ꯭ꯔꯦꯅꯦ ꯀꯩꯗꯧꯔꯕꯖꯥꯠꯅꯣ ꯈꯪꯗꯦ ꯂꯥꯏ ꯈꯨꯠꯁꯥꯡꯕꯤ ꯑꯗꯨꯅꯕꯨ ꯀꯩꯗꯧꯔꯕꯅꯣ ꯈꯪꯗꯦ ꯂꯤꯂꯥꯕꯥꯕꯨꯗꯣ ꯃꯇꯣꯝꯇ ꯃꯨꯔꯨꯝ ꯁꯣꯟꯗꯨꯅ ꯁꯨꯝ ꯂꯥꯛꯄꯗ ꯈꯪꯍꯧꯗꯦ ꯅꯤꯄꯥ ꯑꯃ ꯂꯝꯕꯤꯗ ꯆꯠꯂꯒ ꯂꯩꯔꯝꯕꯗꯒꯤ ꯃꯃꯥꯏ ꯁꯠ ꯂꯩꯊꯣꯔꯛꯏ ꯑꯗꯨꯒ ꯑꯣꯛꯇꯣ ꯑꯗꯨ ꯈꯥꯝꯅꯕ ꯍꯥꯏꯔꯛꯏ ꯂꯤꯂꯥꯕꯥꯕꯨꯅ ꯐꯔꯦꯗ ꯏꯇꯣꯝ ꯆꯠꯄ ꯀꯤꯔꯤꯉꯩꯁꯤꯗ ꯅꯤꯄꯥ ꯑꯁꯤ ꯂꯩꯔꯝꯕꯁꯤ ꯑꯣꯟꯊꯣꯛꯅ ꯅꯨꯡꯉꯥꯏꯈ꯭ꯔꯦ ꯃꯍꯥꯛꯒ ꯄꯨꯟꯅ ꯆꯠꯃꯤꯟꯅꯈꯤꯕ ꯍꯥꯏꯗꯨꯅꯤ ꯑꯣꯛꯇꯣꯗꯨ ꯈꯥꯝꯃꯤ ꯅꯤꯄꯥ ꯑꯗꯨꯅ ꯐꯠ ꯀꯥꯈꯠꯂꯛꯂꯒ ꯇꯥ ꯂꯤꯂꯥꯕꯥꯕꯨ ꯅꯠꯇ꯭ꯔꯣ ꯃꯥꯅꯤꯅꯦꯍꯦ ꯅꯪꯕꯨ ꯑꯩꯕꯨ ꯁꯛ ꯈꯪꯕ꯭ꯔꯣ ꯑꯦꯔꯥ ꯀꯩꯗꯧꯕꯒꯤ ꯈꯪꯉꯣꯏꯗꯣꯔꯤꯕꯅꯣ ꯉꯍꯥꯟ ꯑꯩꯅ ꯑꯩꯈꯣꯏꯒꯤ ꯏꯃꯥꯒꯤ ꯑꯅꯥꯕꯒꯤ ꯍꯣꯁꯄꯤꯇꯥꯜꯗ ꯆꯠꯄꯗ ꯊꯤꯟꯕꯤꯔꯝꯂꯤꯕꯗꯨꯗꯤ ꯍꯥꯏ ꯃꯔꯤꯡ ꯂꯩꯀꯥꯏꯒꯤ ꯏꯅꯦ ꯁꯈꯤ ꯇꯣꯝꯕꯤꯒꯤ ꯃꯆꯥꯅꯨꯄꯥꯔꯅꯕꯨ ꯃꯥꯅꯦ ꯇꯥ ꯂꯤꯂꯥꯕꯥꯕꯨꯗꯤ ꯑꯩꯈꯣꯏꯅ ꯄꯩꯁꯥ ꯄꯤꯕꯗ ꯃꯌꯥꯝꯁꯨ ꯂꯧꯈꯤꯗ꯭ꯔꯦ ꯑꯩꯈꯣꯏꯒꯤ ꯏꯃꯥꯅꯅꯦ ꯇꯥ ꯂꯤꯂꯥꯕꯥꯕꯨꯁꯦ ꯑꯃꯨꯛꯇꯪ ꯆꯥꯛ ꯄꯤꯖꯁꯦꯗꯅ ꯑꯩꯈꯣꯏ ꯍꯥꯏꯅꯔꯒ ꯂꯩꯔꯤꯕꯅꯤ ꯑꯦꯔꯥ ꯊꯕꯛ ꯃꯆꯥ ꯑꯗꯨꯃꯛꯀꯤꯕꯨ ꯆꯥꯛ ꯀꯧꯅꯩ ꯍꯥꯏꯕ꯭ꯔꯣ ꯍꯣꯏ ꯅꯣꯏꯅ ꯄꯤꯖꯅꯤꯡꯉꯒꯗꯤ ꯅꯣꯡꯃ ꯂꯥꯛꯄ ꯍꯥꯏꯗꯨꯅꯤ ꯑꯩꯁꯨꯅꯦ ꯑꯍꯥꯎꯕ ꯀꯥꯏꯗꯨ ꯆꯥꯈꯤꯗꯕ ꯀꯨꯏꯔꯦ ꯉꯁꯤꯗꯤꯅꯦ ꯄꯩꯁꯥ ꯈꯔ ꯁꯦꯟꯗꯣꯡꯈꯔ ꯐꯪꯉꯤ ꯃꯍꯥꯖꯣꯟꯗ ꯄꯤꯔꯝꯂꯕ ꯃꯇꯨꯡꯗꯅꯦ ꯈꯌꯥꯝ ꯂꯦꯝꯍꯧꯋꯤ ꯑꯗꯨꯗꯨꯒꯤ ꯑꯩꯁꯨ ꯏꯆꯥꯁꯤꯡꯒ ꯆꯥꯃꯤꯟꯅꯒꯦꯗꯅ ꯏꯟꯖꯥꯡ ꯀꯔꯤꯅꯣ ꯑꯆꯥꯄꯣꯠ ꯈꯔ ꯂꯩꯔꯛꯄꯅꯤ ꯑꯩꯈꯣꯏꯗ ꯆꯥꯈ꯭ꯔꯁꯤꯕꯣ ꯇꯥ ꯂꯤꯂꯥꯕꯥꯕꯨ ꯃꯐꯝꯗꯨꯕꯨꯗꯤ ꯌꯥꯝꯅ ꯅꯨꯡꯉꯥꯏꯕ ꯄꯥꯎꯅꯤ ꯑꯗꯨꯕꯨ ꯑꯩ ꯌꯨꯝꯗ ꯄꯔꯞ ꯌꯧꯗꯕ ꯌꯥꯗꯦ ꯉꯥꯏꯈꯣꯅꯦꯍꯦ ꯑꯊꯨꯕ ꯊꯕꯛꯀ ꯂꯩꯍꯧꯕ꯭ꯔꯣ ꯍꯣꯏ ꯇꯥ ꯂꯤꯂꯥꯕꯥꯕꯨ ꯑꯊꯨꯕ ꯊꯕꯛ ꯈꯔ ꯂꯩꯍꯧꯋꯦ ꯍꯥꯏꯇꯥꯔꯦ ꯍꯣꯏ ꯌꯥꯗ꯭ꯔꯒꯗꯤ ꯊꯤꯟꯕꯤꯔꯝꯕ ꯍꯥꯏꯗꯨꯅꯤ ꯑꯁꯨꯝꯅ ꯃꯈꯣꯏ ꯑꯅꯤ ꯋꯥꯔꯤ ꯁꯥꯟꯅꯅ ꯑꯁꯨꯝ ꯂꯥꯛꯄꯗ ꯃꯌꯥꯝꯅ ꯍꯥꯏꯅꯕ ꯍꯤꯡꯆꯥꯕꯤ ꯃꯈꯣꯡ ꯌꯥꯟꯊꯔꯒ ꯂꯩ ꯍꯥꯏꯕ ꯈꯣꯡꯅꯥꯡ ꯑꯗꯣ ꯌꯧꯁꯤꯜꯂꯛꯂꯤ ꯖꯒꯥ ꯑꯗꯨ ꯌꯧꯁꯤꯜꯂꯛꯄꯗ ꯂꯤꯂꯥꯕꯥꯕꯨꯒꯤ ꯑꯣꯛꯇꯣ ꯇꯣꯡꯂꯛꯄ ꯅꯤꯄꯥ ꯑꯗꯨꯅ ꯇꯥ ꯂꯤꯂꯥꯕꯥꯕꯨ ꯃꯐꯝ ꯑꯁ꯭ꯋꯥꯏꯗ ꯍꯤꯡꯆꯥꯕꯤ ꯊꯣꯛꯑꯦꯒ ꯍꯥꯏꯅꯔꯤꯕꯁꯤꯕꯨ ꯀꯃꯥꯏꯅ ꯇꯧꯖꯥꯠꯅꯣ ꯈꯨꯠꯁꯥꯡꯕꯤ ꯊꯣꯛꯑꯦꯗꯅ ꯃꯌꯥꯝꯁꯤꯃꯐꯝ ꯑꯁꯤꯗ ꯆꯠꯄꯗ ꯃꯤ 3-4ꯗꯒꯤ ꯇꯥꯗꯅ ꯑꯗꯨꯃꯛ ꯆꯠꯅꯔꯤꯕꯅꯤ ꯇꯥ ꯂꯤꯂꯥꯕꯥꯕꯨꯕꯨ ꯊꯦꯡꯅꯕ ꯌꯥꯎꯈ꯭ꯔꯕ꯭ꯔꯣ ꯏꯕꯨꯡꯉꯣ ꯊꯦꯡꯅꯕꯕꯨꯗꯤ ꯌꯥꯎꯗ꯭ꯔꯤ ꯑꯗꯨꯕꯨ ꯊꯦꯡꯅꯒꯦ ꯇꯧꯕꯗꯤ ꯌꯥꯎꯈ꯭ꯔꯦ ꯀꯔꯤꯅꯣꯅꯦ ꯍꯥꯏꯔꯤꯁꯤꯕꯨ ꯇꯥ ꯂꯤꯂꯥꯕꯥꯕꯨ ꯊꯦꯡꯅꯒꯦ ꯇꯧꯕ ꯍꯥꯏꯁꯤꯅ ꯀꯃꯥꯏꯅ ꯇꯧꯕꯖꯥꯠꯅꯣ ꯍꯦꯔꯥ ꯀꯨꯏꯗ꯭ꯔꯤꯅꯦ ꯍꯧꯈꯤꯕ ꯃꯃꯥꯡꯒꯤ ꯊꯥꯡꯖ ꯅꯨꯃꯤꯠꯀꯤ ꯑꯣꯏꯔꯦ ꯍꯥꯏꯗꯨꯅ ꯑꯩꯁꯤ ꯌꯥꯝꯅ ꯀꯤꯔꯨꯝ ꯇꯧꯅ ꯂꯥꯛꯄꯖꯥꯠꯅꯤ ꯃꯐꯝ ꯑꯁ꯭ꯋꯥꯏꯁꯤ ꯌꯧꯁꯤꯜꯂꯛꯄꯗ ꯏꯕꯨꯡꯉꯣ ꯍꯦꯛꯇ ꯑꯉꯥꯡ ꯀꯞꯄꯤꯅꯤ ꯈꯪꯗꯦ ꯍꯧꯗꯣꯡ ꯀꯞꯄꯤꯅꯤ ꯈꯪꯗꯦ ꯇꯧꯔꯛꯂꯕꯅꯤꯅꯦ ꯃꯗꯨꯗꯒꯤꯗꯤ ꯅꯌꯥꯝꯕꯒꯤ ꯑꯣꯛꯇꯣꯁꯤ ꯁꯦꯂꯔꯁꯤ ꯐꯨꯟꯗ ꯂꯩꯈꯠꯂꯒ ꯑꯩꯁꯨ ꯉꯪꯉꯒ ꯊꯧꯖꯤꯜꯂꯛꯄꯅꯤ ꯃꯗꯨꯗꯒꯤꯗꯤ ꯍꯧꯗꯣꯡ ꯑꯃꯨꯕꯤ ꯑꯅꯤꯁꯤ ꯁꯣꯔꯣꯛ ꯃꯌꯥꯏꯗ ꯐꯟ ꯆꯣꯡꯊꯣꯛꯑꯒ ꯉꯦꯉꯥꯎ ꯍꯦꯛꯇ ꯈꯟꯅꯔꯛꯄꯅꯤꯗꯅ ꯇꯛꯈꯥꯏꯕꯁꯨ ꯌꯥꯗꯒꯨꯝ ꯇꯧ ꯑꯩꯒꯤ ꯑꯣꯛꯇꯣꯁꯤ ꯆꯞ ꯂꯦꯞꯄꯒ ꯈꯥꯝꯃꯤ ꯑꯗꯨꯁꯨꯅꯦ ꯏꯕꯨꯡꯉꯣ ꯑꯁꯤꯒꯤ
ꯈꯣꯡꯅꯥꯡꯒꯤ ꯃꯁꯥ ꯑꯃ ꯍꯥꯏꯊꯔꯛꯄꯗꯨ ꯃꯗꯨꯒꯤ ꯃꯄꯥ ꯆꯞ ꯆꯥꯅ ꯅꯨꯃꯤꯠꯇꯣ ꯑꯩꯗꯤ ꯁꯣꯏꯗ꯭ꯔꯗꯅ ꯈꯟꯕꯅꯤ ꯃꯗꯨꯒꯤ ꯑꯩꯅ ꯍꯣꯔꯣꯟꯗꯨ ꯀꯟꯅ ꯈꯣꯡꯖꯤꯟꯕꯗꯒꯤꯗꯤ ꯍꯧꯗꯣꯡ ꯑꯅꯤꯗꯨ ꯀꯥꯏꯗꯅ ꯆꯦꯟꯈ꯭ꯔꯦ ꯃꯗꯨꯗꯒꯤꯗꯤꯕꯣ ꯑꯩꯁꯨꯅꯦ ꯒꯥꯔꯤꯗꯣ ꯍꯥꯏꯒꯠꯇꯅ ꯂꯩꯈꯠꯂꯒ ꯍꯣꯔꯣꯟꯁꯦ ꯁꯨꯡꯂꯦꯞ ꯂꯦꯞꯇꯕꯤ ꯈꯣꯡꯉꯒꯅꯤ ꯊꯧꯔꯛꯏꯁꯤꯕꯨ ꯍꯩ ꯌꯨꯝ ꯌꯧꯔꯒ ꯀꯂꯥꯛ ꯂꯤꯞꯄ ꯐꯠꯇꯗꯅ ꯅꯇꯩꯃꯅꯅꯦ ꯃꯥꯂꯤꯁ ꯇꯧꯔꯒ ꯐꯍꯜꯂꯤꯃꯤꯕꯣ ꯍꯩ ꯑꯁ꯭ꯋꯥꯏ ꯃꯐꯝꯁꯤꯗ ꯅꯈꯣꯏꯕꯨ ꯑꯣꯐꯤꯁ ꯁꯥꯅꯤ ꯑꯗꯨ ꯇꯧꯅꯤꯒ ꯌꯥꯝꯅ ꯍꯥꯏꯅꯈꯤꯕꯅꯤ ꯆꯦꯛꯃꯣꯛ ꯂꯥꯎꯈꯤꯗ꯭ꯔꯦ ꯀꯝꯗꯧꯔꯤꯗꯅꯣ ꯈꯪꯗꯦꯗ ꯇꯥꯜꯂꯤꯕꯕꯨ ꯑꯗꯨꯃꯥꯏꯅꯗꯤ ꯍꯥꯏꯅꯩꯕꯅꯤ ꯃꯐꯝ ꯑꯁ꯭ꯋꯥꯏꯒꯤ ꯂꯝꯒꯤ ꯃꯤꯁꯤꯡꯗꯨꯅ ꯊꯕꯛ ꯑꯃꯃꯝ ꯄꯤꯔꯒ ꯑꯣꯐꯤꯁꯁꯤꯡꯗꯨ ꯁꯥꯅꯅꯕꯅ ꯍꯥꯏꯅꯕꯅꯤ ꯊꯕꯛꯇꯨ ꯄꯤꯅꯤ ꯑꯃꯨꯛ ꯍꯥꯏ ꯄꯤꯔꯣꯏ ꯑꯃꯨꯛ ꯍꯥꯏ ꯇꯧꯔꯒ ꯁꯨꯝ ꯂꯩꯅꯔ ꯃꯥꯜꯂꯦ ꯇꯧꯔꯗꯧꯅꯤ ꯑꯩꯈꯣꯏꯒꯤ ꯂꯩꯕꯥꯛꯀꯤ ꯊꯕꯛ ꯑꯃ ꯇꯧꯕꯗ ꯆꯌꯦꯠꯅꯕꯤꯁꯤꯃꯗꯤ ꯑꯗꯨꯝ ꯇꯧꯔꯗꯧꯅꯤ ꯈꯪꯗ꯭ꯔꯦꯕꯣ ꯂꯩꯕꯥꯛꯁꯦ ꯆꯥꯎꯈꯠꯀꯗꯕ ꯌꯥꯝꯅ ꯋꯥꯠꯂꯤ ꯈꯪꯕ ꯍꯩꯕ ꯁꯥꯕ ꯁꯨꯈꯪ ꯈꯪꯗꯅ ꯑꯈꯪꯕ ꯁꯥꯕ ꯑꯈꯪꯕ ꯀꯥꯡꯕꯨꯅꯅꯦ ꯈꯪꯗꯕꯁꯤꯡꯗꯨꯗꯅꯦ ꯇꯥꯛꯄꯤꯕꯒꯤ ꯃꯍꯨꯠꯇꯅꯦ ꯅꯣꯏꯗꯤ ꯑꯄꯪꯕꯅꯤ ꯍꯥꯏꯗꯅ ꯀꯔꯦꯝꯅꯕꯁꯨ ꯀꯣꯡꯒꯥꯏ ꯑꯃꯅꯤ ꯇꯥꯜꯂꯤꯕꯕꯨ ꯋꯥꯔꯤꯁꯨ ꯅꯨꯡꯉꯥꯏꯔꯤ ꯑꯩ ꯁꯣꯝꯗ ꯂꯦꯛꯇ ꯍꯥꯏꯈꯤꯗꯧꯕꯅꯤ ꯁ꯭ꯋꯥꯏꯗ ꯂꯩꯍꯧꯔꯒꯦ ꯍꯣ ꯍꯦ ꯉꯥꯏꯈꯣꯅꯦ ꯑꯁ꯭ꯋꯥꯏ ꯐꯥꯎꯕ ꯊꯤꯟꯕꯤꯒꯦꯁꯦ ꯑꯩ ꯌꯥꯔꯅꯤꯗ ꯇꯥꯜꯂꯤꯕꯕꯨ ꯑꯩ ꯑꯗꯨꯝ ꯂꯩꯔꯛ ꯐꯥꯎ ꯆꯪꯉꯒꯦ ꯌꯥꯔꯗ꯭ꯔꯣ ꯑꯩ ꯌꯥꯔꯅꯤ ꯍꯣ ꯐꯔꯦ ꯑꯗꯣ ꯇꯥꯜꯂꯤꯕꯨ ꯁꯦ ꯂꯨꯄꯥ 10ꯁꯦ ꯄꯥꯏꯕꯤꯈꯣ ꯌꯥꯔꯦ ꯀꯔꯤꯒꯤ ꯄꯩꯁꯥꯅꯣ ꯑꯩꯁꯨ ꯏꯊꯟꯇꯅꯦ ꯆꯪꯕ ꯇꯟꯗꯅ ꯂꯩꯔꯝꯂꯤꯕꯅꯤ ꯅꯪ ꯂꯥꯛꯄꯗꯨꯗꯅꯦ ꯌꯥꯝ ꯅꯨꯡꯉꯥꯏꯈ꯭ꯔꯦ ꯈꯣꯡꯕꯨ ꯑꯣꯏꯕꯒꯤ ꯋꯥꯅꯤ ꯀꯩꯅꯣ ꯆꯣ ꯂꯤꯂꯥ ꯕꯥꯕꯨꯗꯣ ꯑꯣꯛꯇꯣꯗꯨ ꯁ꯭ꯇꯥꯔꯠ ꯇꯧꯔꯒ ꯃꯌꯨꯝꯂꯣꯝꯗ ꯑꯗꯨꯃꯛ ꯊꯧꯈ꯭ꯔꯦ ꯃꯇꯝ ꯑꯃꯗꯗꯤ ꯄꯥꯗꯨꯗ ꯇꯥ ꯂꯤꯂꯥ ꯕꯥꯕꯨꯁꯦ ꯂꯩꯀꯥꯏꯅ ꯐꯩ ꯍꯥꯏꯅꯔꯤꯁꯤ ꯆꯨꯝꯗꯤ ꯆꯨꯝꯕꯖꯥꯠꯅꯤ ꯑꯐꯕ ꯃꯤꯁꯦ ꯄꯨꯟꯁꯤ ꯁꯥꯡꯗꯦ ꯍꯥꯏꯔꯤꯕ ꯑꯃꯗꯤ ꯂꯩꯕꯅꯤꯀꯣ ꯃꯇꯣꯝꯇ ꯈꯟꯖꯔꯒ ꯑꯗꯨꯃꯛ ꯃꯌꯨꯝ ꯌꯧꯅꯕ ꯆꯠꯈ꯭ꯔꯤ ꯂꯤꯂꯥ ꯕꯥꯕꯨ ꯍꯨꯏꯁꯦꯟꯒ ꯈꯣꯡꯉꯗꯅ ꯏꯁꯩꯒ ꯉꯪꯂꯒ ꯑꯣꯛꯇꯣ ꯑꯗꯣ ꯃꯐꯝ ꯆꯥꯅ ꯊꯅꯅꯕ ꯃꯇꯨꯡꯗ ꯌꯨꯝꯂꯣꯝꯗ ꯆꯪꯉꯛꯏ ꯊꯣꯡ ꯍꯦꯛ ꯍꯥꯡꯕꯒ ꯇꯈꯦꯜꯂꯩꯅ ꯀꯩꯅꯣ ꯇꯧꯏꯗꯨꯕꯣ ꯀꯩꯗꯧꯔꯦ ꯈꯪꯕꯨ ꯈꯪꯉꯤꯅꯦ ꯈꯪꯕ ꯂꯥꯏꯗꯤ ꯅꯨꯃꯤꯗꯥꯡꯗ ꯍꯨꯏꯁꯦꯜ ꯈꯣꯡꯉꯒ ꯆꯪꯒꯅꯨꯅ ꯑꯩꯅ ꯆꯥꯝꯔꯛꯅ ꯍꯥꯏꯔꯕꯗꯨꯕꯨ ꯁꯨꯡꯂꯧ ꯂꯧꯗ꯭ꯔꯤꯕꯁꯦ ꯀꯔꯤꯒꯤꯅꯣꯕ ꯅꯨꯄꯤ ꯋꯥꯅꯤ ꯎꯁꯤꯠꯇꯕꯒꯤ ꯋꯥꯔꯣ ꯍꯦꯔꯥ ꯁꯨꯝ ꯀꯥꯎꯗꯨꯅ ꯉꯪꯊꯣꯛꯎꯕꯒꯤ ꯋꯥꯅꯤ ꯑꯩꯁꯨꯅꯦ ꯀꯔꯥꯏꯗꯁꯨ ꯍꯨꯏꯁꯦꯜ ꯈꯣꯡꯕ ꯇꯝꯁꯤꯜꯂꯨꯔꯦ ꯀꯩꯅꯣꯁꯤꯅ ꯆꯥꯅ ꯊꯛꯅꯕ ꯈꯔ ꯌꯥꯎꯔꯛꯄꯅꯤ ꯑꯉꯥꯡꯁꯤꯡꯗꯤ ꯇꯨꯝꯈ꯭ꯔꯕ꯭ꯔꯣ ꯇꯨꯝꯕꯤꯔꯨꯗꯤ ꯍꯥꯏꯔꯨꯅꯨ ꯃꯄꯥ ꯂꯥꯛꯂꯒꯅꯦ ꯑꯍꯥꯎꯕ ꯂꯩꯔꯛꯀꯅꯦꯗꯅ ꯈꯤꯡꯗꯅ ꯂꯩꯔꯤꯕꯅꯤ ꯃꯣꯏꯗꯤ ꯀꯃꯥꯏꯅ ꯈꯪꯉꯤꯕ ꯉꯁꯤꯗꯣ ꯇꯤꯟ ꯌꯥꯝꯅ ꯍꯥꯏꯌꯦ ꯃꯣꯏꯁꯨ ꯈꯩꯔꯦꯅꯦ ꯃꯥꯏꯕꯤꯕꯨꯗꯤ ꯍꯦꯜꯂꯦꯕ ꯊꯣꯡꯒ ꯂꯣꯟꯁꯤꯜꯂꯝꯃꯨꯗꯅ ꯑꯩꯅ ꯁꯤ ꯄꯥꯏꯔ ꯀꯃꯥꯏꯅ ꯍꯣꯏ ꯂꯣꯟꯁꯤꯜꯂꯒꯦꯁꯦ ꯂꯤꯂꯥ ꯕꯥꯕꯨꯅ ꯊꯣꯡ ꯑꯗꯣ ꯍꯦꯛ ꯂꯣꯟꯁꯤꯟꯒꯦ ꯇꯧꯕꯒ ꯃꯥꯒꯤ ꯑꯣꯛꯇꯣ ꯑꯗꯨꯗ ꯀꯅꯥꯒꯨꯝꯕ ꯑꯃ ꯐꯝꯕꯗꯣ ꯃꯍꯥꯛꯅ ꯎꯔꯤ ꯃꯗꯨ ꯎꯕꯗ ꯂꯤꯂꯥ ꯕꯥꯕꯨꯅ ꯀꯩꯅꯣꯅꯦ ꯍꯥꯏꯗꯨꯅ ꯊꯣꯡꯗꯣ ꯁꯠ ꯍꯥꯡꯇꯣꯛꯑꯒ ꯁꯠ ꯂꯩꯊꯔꯒ ꯆꯤꯡꯉꯛꯏ ꯀꯅꯥ ꯑꯃꯠꯇ ꯐꯝꯂꯝꯗ꯭ꯔꯦ ꯋꯥꯈꯜꯅ ꯑꯣꯏꯔ ꯃꯥꯜꯂꯦ ꯈꯟꯗꯨꯅ ꯊꯣꯡꯗ ꯂꯣꯟꯁꯤꯜꯂꯒ ꯇꯈꯦꯜꯂꯩꯒꯤ ꯃꯅꯥꯛꯇ ꯂꯥꯛꯏ ꯇꯈꯦꯜꯂꯩ ꯂꯤꯂꯥ ꯕꯥꯕꯨꯅ ꯄꯨꯔꯛꯂꯤꯕꯗꯣ ꯀꯔꯤꯅꯣ ꯍꯥꯏꯗꯨꯅ ꯆꯥꯛꯁꯪꯗ ꯑꯣꯏꯅ ꯍꯥꯡꯇꯣꯛꯂꯤ ꯃꯈꯣꯏꯒꯤ ꯌꯨꯝꯁꯦ ꯁꯪꯒꯣꯏ ꯌꯨꯝꯁꯥꯅꯤ ꯑꯗꯨꯅ ꯌꯨꯝ ꯑꯗꯨꯗ ꯄꯨꯟꯅ ꯆꯥꯛꯁꯪꯁꯨ ꯑꯣꯏꯁꯤꯟꯕꯅꯤꯅ ꯑꯗꯨꯃꯛ ꯉꯟꯅ ꯑꯗꯨꯃꯛ ꯎꯅꯩ ꯃꯇꯝ ꯑꯗꯨꯗ ꯇꯈꯦꯜꯂꯩꯅ ꯍꯩꯃꯥ ꯁꯤꯗꯤ ꯏꯟꯖꯥꯡ ꯑꯊꯣꯡꯕꯅꯤꯅꯦ ꯀꯨꯏꯔꯦꯗ ꯁꯥ ꯉꯥꯒ ꯆꯥꯈꯤꯗꯕ ꯑꯩꯈꯣꯏꯗꯤꯅꯦ ꯁꯤꯒꯨꯝꯕꯁꯦ ꯆꯥꯃꯟꯗꯗꯅꯅꯦ ꯂꯩꯁꯦ ꯎꯗ ꯌꯦꯁꯤꯜꯂ ꯈꯥꯡꯉꯕꯅꯤ ꯌꯦꯁꯤꯟꯕꯗꯣ ꯉꯁꯤꯗꯤ ꯄꯔꯩ ꯍꯜꯂꯣ ꯀꯩꯅꯣ ꯇꯧꯔꯤꯁꯤꯕꯣ ꯑꯁꯨꯛ ꯌꯥꯝꯕ ꯆꯥꯛ ꯏꯟꯁꯥꯡꯁꯤꯕꯨ ꯁꯨꯃꯥꯏꯅ ꯇꯧꯕꯅꯤꯗ ꯉꯁꯤꯗꯣ ꯔꯤꯖꯥꯞ 2-3 ꯍꯦꯛ ꯃꯊꯪ ꯍꯦꯛ ꯐꯥꯎꯖꯜꯂꯛꯑꯦ ꯑꯩꯉꯣꯟꯗ ꯑꯗꯨꯒꯤ ꯄꯩꯁꯥ ꯈꯔ ꯆꯣꯟꯊꯔꯛꯏ ꯑꯗꯨꯒꯤ ꯆꯥꯗꯕꯁꯨ ꯀꯨꯏꯔꯦ ꯍꯥꯏꯗꯅ ꯂꯩꯔꯛꯄꯒꯤ ꯋꯥꯅꯤ ꯂꯤꯂꯥ ꯕꯥꯕꯨ ꯑꯃꯗꯤ ꯇꯈꯦꯜꯂꯩ ꯋꯥꯔꯤ ꯁꯥꯟꯅꯔꯤ ꯑꯉꯥꯡꯁꯤꯡ ꯑꯗꯨꯗꯤ ꯑꯃꯅ ꯑꯃ ꯄꯥꯏꯈꯤ ꯑꯃꯅ ꯑꯃ ꯄꯥꯏꯈꯤ ꯌꯣꯡ ꯃꯌꯥꯝꯒꯤ ꯃꯔꯛꯇ ꯆꯥꯌꯣꯡ ꯐꯥꯛꯄꯒ ꯆꯞ ꯃꯥꯟꯅꯈ꯭ꯔꯤ ꯇꯈꯦꯜꯂꯩꯅ ꯉꯥꯏꯈꯣꯔꯦ ꯅꯣꯏꯕꯣ ꯆꯥꯛꯀ ꯆꯥꯁꯤꯅꯦ ꯍꯥꯏꯗꯨꯅ ꯏꯟꯖꯥꯡ ꯑꯊꯣꯡꯕ ꯈꯔꯗꯤ ꯌꯥꯝꯅ ꯊꯨꯅ ꯄꯨꯈꯝꯗ ꯍꯥꯞꯄꯒ ꯀꯣꯝꯄꯥꯛꯅ ꯎꯞꯁꯤꯟꯗꯨꯅ ꯊꯝꯃꯤ ꯑꯆꯥꯄꯣꯠ ꯖꯔꯣꯛꯂꯤꯕꯁꯤꯡ ꯑꯗꯨꯅ ꯃꯆꯥꯁꯤꯡꯗ ꯌꯦꯟꯊꯣꯛꯏ ꯃꯆꯥꯁꯤꯡꯗꯣ ꯑꯆꯥꯄꯣꯠꯇꯣ ꯐꯛꯇ ꯐꯝꯗꯨꯅ ꯆꯥꯔꯤ ꯂꯤꯂꯥ ꯕꯥꯕꯨ ꯐꯥꯟꯗ ꯐꯝꯂꯤ ꯇꯈꯦꯜꯂꯩꯅ ꯆꯥꯛ ꯊꯤꯔꯛꯄꯗꯣ ꯉꯥꯏꯅ ꯋꯥꯔꯤ ꯍꯧꯗꯣꯔꯛꯏ ꯈꯪꯗ꯭ꯔꯦ ꯍꯟꯗꯛꯇꯤꯅꯦ ꯄꯩꯁꯥ ꯅꯨꯡꯁꯥꯁꯤ ꯈꯔ ꯖꯣꯔꯣ ꯂꯥꯛꯄꯒꯨꯝ ꯇꯧꯏ ꯏꯕꯦꯟ ꯏꯃꯣꯏꯅꯨꯅꯅꯦ ꯑꯩꯒꯤ ꯒꯥꯔꯤ ꯑꯁꯤꯗ ꯐꯝꯕꯤꯔꯕꯒꯨꯝ ꯏꯁꯥꯗ ꯐꯥꯎꯔꯤꯕꯅꯤ ꯌꯥꯝꯅ ꯀꯥ ꯍꯦꯟꯅ ꯅꯨꯡꯉꯥꯏꯈꯠꯂꯛꯂꯕꯗꯤ ꯁꯤꯊꯕ ꯌꯩꯊꯕ ꯑꯃꯁꯨ ꯑꯗꯨꯃꯛ ꯂꯥꯛꯑꯦ ꯍꯥꯏꯕꯗꯨ ꯇꯧꯒꯗꯧꯔꯤꯕ꯭ꯔꯥ ꯀꯔꯤꯅꯣ ꯈꯪꯗꯦ ꯍꯟꯗꯛ ꯃꯔꯛꯁꯤꯅ ꯃꯔꯣꯜ ꯑꯃ ꯃꯁꯤꯒꯤ ꯈꯨꯁꯥꯡꯒꯤ ꯂꯤꯔꯛ ꯑꯁꯤ ꯍꯦꯛ ꯐꯥꯎꯕꯒꯅ ꯏꯁꯥꯗꯅꯦ ꯆꯤꯡ ꯍꯦꯛꯇ ꯂꯥꯎꯏ ꯑꯩꯁꯨꯅꯦ
ꯑꯩꯒꯤ ꯑꯣꯏꯕ ꯍꯦꯟꯗꯃꯦꯟ ꯑꯃ ꯊꯝꯕꯁꯤꯔ ꯈꯪꯗꯦꯗ ꯀꯩꯅꯣꯅꯦ ꯍꯥꯏꯕꯤꯔꯤꯗꯨꯕꯣ ꯕꯁꯀꯨꯝꯕ ꯀꯩꯒꯨꯝꯕ ꯒꯥꯔꯤ ꯑꯆꯧꯕ ꯑꯣꯏꯔꯗꯤ ꯐꯩ ꯑꯣꯛꯇꯣꯒꯤꯕꯨ ꯍꯣꯏ ꯈꯟꯗꯕ ꯌꯥꯗꯕꯅꯤꯅꯦ ꯑꯩ ꯏꯊꯟꯇ ꯁꯤꯗ ꯍꯦꯛ ꯆꯪꯉꯛꯄꯗꯨ ꯌꯥꯝꯅ ꯇꯟꯕꯒꯤ ꯋꯥꯅꯤ ꯉꯁꯤꯗꯤ ꯑꯩꯅ ꯉꯍꯥꯟ ꯑꯅꯥꯕ ꯑꯃ ꯊꯤꯟꯕꯤꯈꯤꯕꯒꯤ ꯅꯨꯄꯥ ꯃꯆꯥ ꯑꯃ ꯍꯦꯛ ꯊꯦꯡꯅꯗꯅ ꯆꯪꯉꯛꯂꯦ ꯅꯠꯂꯝꯗ꯭ꯔꯕꯗꯤꯕꯀꯣ ꯑꯩ ꯉꯁꯤ ꯃꯑꯣꯡ ꯑꯃ ꯆꯥꯔꯣꯏꯗꯕ ꯖꯥꯠꯅꯤ ꯀꯩꯗꯧꯔꯒꯦ ꯍꯥꯏꯁꯤꯕꯣ ꯂꯦꯛꯇꯣ ꯆꯪꯕꯗꯣ ꯌꯥꯝꯅ ꯍꯩꯅꯗꯕꯒꯤ ꯋꯥꯅꯤ ꯍꯌꯦꯡꯗꯤ ꯊꯕꯛ ꯑꯃꯠꯇ ꯆꯠꯂꯔꯣꯏ ꯄꯦꯟꯅ ꯇꯨꯝꯊꯣꯛꯀꯦ ꯀꯩꯒꯤꯅꯣ ꯍꯥꯏꯁꯤꯕꯣ ꯍꯌꯦꯡ ꯊꯕꯛ ꯑꯃꯨꯛ ꯂꯦꯞꯇꯣꯔꯤꯕ꯭ꯔꯣ ꯑꯣ ꯑꯩꯅ ꯂꯦꯞꯅꯤꯡꯉ ꯂꯦꯞꯄ ꯅꯠꯇꯦ ꯕꯟ ꯇꯧꯏ ꯍꯥꯏꯕ꯭ꯔꯥ ꯏꯁꯇ꯭ꯔꯥꯏꯛ ꯇꯧꯏ ꯍꯥꯏꯕ꯭ꯔꯥ ꯀꯔꯤꯅꯣ ꯈꯪꯗ꯭ꯔꯦ ꯑꯩꯈꯣꯏꯒꯤ ꯂꯩꯕꯥꯛꯀꯤꯅꯦ ꯖꯦꯅꯔꯦꯜ ꯏꯁꯇ꯭ꯔꯥꯏꯛ ꯕꯟꯁꯤꯅ ꯃꯔꯣꯜ ꯑꯃ ꯀꯨꯝꯈ꯭ꯔꯕꯅꯤ ꯇꯧꯗ ꯌꯥꯔꯤꯕ꯭ꯔꯣ ꯃꯁꯤ ꯇꯧꯍꯧꯗ꯭ꯔꯕꯗꯤ ꯕꯟ ꯇꯧꯕ ꯀꯥꯡꯕꯨꯗꯨ BP ꯂꯣ ꯑꯣꯏꯒꯗ꯭ꯔꯥ ꯅꯠꯇ꯭ꯔꯒꯅ BPꯗꯣ ꯍꯥꯏ ꯑꯣꯏꯗꯅ ꯄꯥꯈꯠꯇꯅ ꯁꯤꯒꯗꯧꯔꯤꯕꯅꯤ ꯃꯁꯤꯅ ꯃꯣꯏꯒꯤꯗꯤ ꯅꯨꯡꯉꯥꯏꯖꯕꯤꯗꯨ ꯊꯣꯛꯏꯕꯅꯤ ꯑꯩꯈꯣꯏ ꯅꯈꯣꯏ ꯅꯣꯡꯃꯒꯤ ꯆꯔꯥ ꯇꯥꯜꯂꯤꯕ ꯑꯩꯈꯣꯏ ꯋꯥꯕ ꯃꯣꯏ ꯈꯪꯕꯤꯗꯦ ꯃꯣꯏꯒꯤꯕꯨ ꯕꯟ ꯇꯧꯍꯧꯔꯒ ꯂꯣꯏꯔꯦ ꯈꯪꯗ꯭ꯔꯦꯗ ꯕꯟ ꯇꯧꯕ ꯌꯥꯔꯣꯏ ꯀꯥꯏꯗꯅꯅꯦ ꯑꯩꯈꯣꯏ ꯅꯣꯡꯃꯒꯤ ꯍꯖꯤꯔꯥ ꯁꯨꯔꯒ ꯆꯥꯖꯕ ꯑꯩꯈꯣꯏ ꯀꯥꯡꯒꯨ ꯑꯃ ꯆꯣꯡꯊꯣꯛꯂꯛꯂꯒꯅꯦ ꯕꯟ ꯇꯧꯕ ꯌꯥꯔꯣꯏ ꯀꯥꯏꯅ ꯕꯟ ꯑꯃꯨꯛ ꯇꯧꯁꯤꯜꯂꯕꯗꯤ ꯀꯨꯝꯍꯩ ꯇꯥꯅꯤꯍꯦ ꯇꯈꯦꯜꯂꯩ ꯑꯃꯗꯤ ꯂꯤꯂꯥꯕꯥꯕꯨ ꯋꯥꯔꯤ ꯑꯗꯨ ꯅꯨꯡꯉꯥꯏꯃꯟꯈꯤꯕꯅ ꯋꯥ ꯍꯦꯟꯅ ꯅꯣꯛꯊꯣꯛꯏ ꯃꯃꯥ ꯃꯄꯥ ꯑꯅꯤꯅ ꯅꯣꯛꯄꯗꯨꯗ ꯃꯆꯥꯁꯤꯡꯁꯨ ꯒ꯭ꯌꯥꯟꯃꯦꯟꯗꯤ ꯇꯥꯗꯅ ꯃꯈꯣꯏꯁꯨ ꯅꯣꯛꯏ ꯃꯆꯥꯁꯤꯡꯒꯤ ꯃꯇꯧ ꯎꯕꯗ ꯂꯤꯂꯥꯕꯥꯕꯨ ꯑꯃꯗꯤ ꯇꯈꯦꯜꯂꯩꯁꯨ ꯋꯥ ꯍꯦꯟꯅ ꯅꯣꯛꯂꯤ ꯃꯁꯤꯒꯤ ꯃꯇꯨꯡ ꯆꯥꯛ ꯏꯁꯤꯡ ꯊꯤꯕ ꯂꯣꯏꯔꯗꯨꯅ ꯆꯥꯛ ꯏꯁꯤꯡꯁꯤꯡꯗꯣ ꯃꯈꯣꯏ ꯄꯨꯟꯅ ꯆꯥꯊꯣꯛꯃꯤꯟꯅꯔꯛꯂꯤ ꯆꯥꯕ ꯊꯛꯄ ꯂꯣꯏꯔꯒ ꯑꯉꯥꯡꯁꯤꯡꯗꯤ ꯂꯣꯏꯅꯃꯛ ꯇꯨꯝꯕ ꯆꯪꯅꯈ꯭ꯔꯤ ꯂꯤꯂꯥꯕꯥꯕꯨ ꯇꯈꯦꯜꯂꯩꯅ ꯀꯣꯜꯂꯤꯛ ꯋꯥꯏꯔꯝ ꯁꯦꯡꯖꯤꯜꯂꯤꯕꯗꯨꯗ ꯃꯇꯦꯡ ꯄꯥꯡꯁꯤꯜꯂꯤ ꯂꯤꯂꯥꯕꯥꯕꯨꯅ ꯈꯪꯗ꯭ꯔꯦ ꯇꯈꯦꯜꯂꯩ ꯅꯪꯁꯨ ꯑꯩꯒꯤ ꯏꯅꯥꯛꯇ ꯂꯩꯕꯗꯒꯤꯅꯦ ꯋꯥꯖꯔꯕꯅꯤꯁꯦ ꯈꯪꯗ꯭ꯔꯦ ꯀꯔꯝꯕ ꯅꯨꯡꯉꯥꯏꯔꯛꯀꯗꯣꯏꯅꯣ ꯑꯗꯨꯝꯅ ꯍꯥꯏꯔꯛꯄꯗ ꯇꯈꯦꯜꯂꯩꯅ ꯀꯔꯤꯅꯣ ꯍꯥꯏꯔꯤꯗꯨꯕꯣ ꯆꯥꯕ ꯋꯥꯠꯇꯦ ꯏꯆꯥ ꯏꯁꯨ ꯂꯩꯔꯛ ꯊꯕꯛ ꯂꯩꯔꯤꯕꯁꯤꯅꯤ ꯏꯄꯨꯔꯣꯏꯕꯒꯤ ꯃꯤꯅꯨꯡꯁꯤ ꯌꯥꯝꯅ ꯐꯖꯅ ꯐꯪꯉꯤ ꯁꯤꯗꯒꯤ ꯍꯦꯟꯅ ꯑꯍꯦꯟꯕ ꯀꯔꯤ ꯇꯧꯗꯣꯔꯤꯒꯦ ꯍꯣꯏꯅꯦ ꯅꯪꯒꯤꯗꯨꯅ ꯄꯦꯟꯊꯣꯛꯄ ꯋꯥꯍꯩꯅꯤꯗꯅ ꯃꯤ ꯈ꯭ꯋꯥꯏꯗꯧꯅ ꯁꯅꯥ ꯂꯨꯄꯥ ꯃꯌꯥꯝ ꯑꯃ ꯌꯥꯟꯁꯜꯂꯗꯅ ꯀꯤꯅ ꯃꯧꯅ ꯆꯠꯄ ꯒꯥꯏꯗꯣ ꯐꯪꯖꯗ꯭ꯔꯕꯅꯦꯕ ꯀꯔꯝꯕ ꯀꯥꯟꯗꯅꯣꯅꯦ ꯅꯪꯅꯒ ꯅꯅꯥꯗ ꯑꯁꯦꯡꯕ ꯁꯅꯥ ꯃꯇꯠ ꯑꯃꯇꯪꯒ ꯌꯥꯟꯗꯅ ꯆꯥꯛꯀꯧꯕꯒ ꯆꯠꯀꯗꯕꯗꯨꯕꯣ ꯍꯣꯅꯦ ꯑꯩ ꯀꯔꯤꯃꯠꯇ ꯍꯦꯛ ꯀꯜꯂꯛꯆꯗꯦꯁꯤ ꯄꯥꯎ ꯑꯃ ꯇꯥꯔꯕꯣ ꯀꯔꯤ ꯄꯥꯎꯅꯣ ꯀꯥꯟꯆꯤꯒꯤ ꯄꯥꯎꯔꯣ ꯑꯁ ꯅꯠꯇꯦꯁꯦ ꯑꯩꯈꯣꯏꯒꯤ ꯏꯃꯥꯟꯅꯕꯤ ꯂꯛꯈꯤꯗꯣ ꯈꯪꯉꯤꯗꯅ ꯈꯪꯉꯤꯅꯦ ꯃꯨꯔꯒ ꯌꯥꯝꯅ ꯊꯤꯕꯗꯨ ꯅꯠꯇ꯭ꯔꯣ ꯑꯁ ꯀꯃꯥꯏꯅ ꯈꯪꯅꯤ ꯁꯤꯗꯤ ꯍꯥꯏꯔꯣ ꯀꯩꯗꯧꯔꯕ ꯍꯣ ꯑꯗꯨꯗꯣ ꯃꯥꯒꯤ ꯅꯨꯄꯥꯗꯣ ꯀꯔꯤꯅꯣ ꯄꯨꯂꯤꯁ ꯑꯣꯏ ꯍꯥꯏꯕ꯭ꯔꯥ ꯀꯩꯅꯣꯝꯃ ꯍꯥꯏꯕꯅꯤ ꯑꯆꯧꯕ ꯊꯕꯛ ꯑꯃꯗꯤ ꯇꯧꯕꯅꯤ ꯑꯗꯨꯗꯣ ꯌꯨ ꯈꯔ ꯊꯛꯆꯟ ꯅꯤꯁꯥ ꯈꯔ ꯆꯥꯁꯟ ꯉꯥꯏꯇꯪ ꯐꯨꯕꯤꯔꯝ ꯃꯥꯜꯂꯦꯗ ꯃꯄꯥꯟ ꯊꯣꯡꯗꯕꯨꯗꯅꯦ ꯁꯦꯠꯅꯤꯡꯕ ꯁꯦꯠ ꯆꯥꯅꯤꯡꯕ ꯆꯥꯛ ꯃꯥꯅꯒꯅ ꯑꯃꯨꯛ ꯃꯄꯥꯝꯗ ꯂꯥꯛꯄꯁꯤꯗꯤꯅꯦ ꯑꯃꯨꯛ ꯇꯣꯏꯕ ꯄꯨꯔꯥ MLA ꯃꯤꯅꯤꯁꯇꯔꯒꯤ ꯅꯨꯄꯤꯒ ꯆꯞ ꯃꯥꯟꯅꯕ ꯖꯥꯠꯅꯤ ꯗ꯭ꯔꯥꯏꯚꯔꯅꯒ ꯇꯧꯗꯨꯅ ꯊꯤꯜꯂꯛꯏ ꯑꯗꯨꯕꯨꯅꯦ ꯃꯥꯒꯤ ꯋꯥꯔꯤ ꯇꯥꯔꯨꯕꯗꯗꯤꯅꯦ ꯅꯪꯅ ꯃꯐꯔꯦ ꯍꯣꯏꯅꯦ ꯑꯗꯨꯒ ꯍꯥꯏꯁꯨ ꯍꯥꯏꯕꯅꯤꯍꯦ ꯅꯨꯄꯤ ꯃꯥꯒꯤ ꯅꯨꯄꯤ ꯑꯉꯥꯡꯗꯨꯗꯕꯨ ꯑꯣꯠ ꯅꯩꯔꯒ ꯑꯀꯟꯕ ꯁꯥꯔꯤꯕ ꯅꯨꯄꯥ ꯑꯁꯤꯁꯨ ꯉꯛꯇꯕ ꯉꯝꯗꯦ ꯀꯥꯟꯗꯦꯁꯦ ꯊꯕꯛ ꯂꯣꯏꯔꯗꯤ ꯇꯨꯝꯅꯕ ꯇꯧꯔꯁꯤ ꯍꯥꯏꯖꯕꯒꯤ ꯋꯥꯅꯤ ꯄꯦꯃ ꯍꯌꯦꯡꯅꯦ ꯑꯩ ꯁꯨꯇꯤ ꯊꯥꯔꯕꯁꯨꯅꯦ ꯂꯧꯕꯨꯛꯇ ꯉꯥꯛꯇꯪ ꯌꯧꯔꯝꯒꯦꯁꯨ ꯈꯜꯂꯤ ꯏꯪꯈꯣꯜꯁꯦ ꯄꯨꯡꯁꯣꯡ ꯁꯣꯡꯉꯦ ꯑꯁꯤꯁꯨ ꯁꯦꯡꯗꯣꯛꯀꯦꯁꯨ ꯈꯜꯂꯤ ꯊꯕꯛ ꯑꯃꯨꯛꯇꯪ ꯀꯣꯝꯃꯗꯤ ꯍꯥꯏꯗꯅ ꯉꯥꯏꯔꯛꯂꯤꯕꯁꯤ ꯀꯨꯏꯔꯕꯅꯤ ꯍꯌꯦꯡꯗꯤ ꯃꯇꯥ ꯆꯥꯔꯦ ꯈꯔ ꯉꯟꯅ ꯍꯧꯒꯠꯅꯕ ꯂꯥꯎ ꯇꯨꯝꯃꯁꯨ ꯂꯤꯂꯥꯕꯥꯕꯨꯗꯣ ꯇꯨꯝꯕ ꯆꯪꯈ꯭ꯔꯤ ꯇꯈꯦꯜꯂꯩꯁꯨ ꯑꯗꯨꯃꯛ ꯆꯪꯉꯛꯂꯤ ꯑꯍꯤꯡꯒꯤ ꯃꯇꯝꯅꯤ ꯃꯤꯌꯥꯝ ꯄꯨꯝꯅꯃꯛ ꯅꯨꯡꯉꯥꯏꯅ ꯇꯨꯝꯅꯕ ꯃꯇꯝ ꯑꯗꯨꯗ ꯈꯨꯁꯥꯡꯕꯤ ꯈꯣꯡꯅꯥꯡ ꯑꯗꯨꯗ ꯃꯔꯩ ꯇꯥꯅ ꯑꯃꯨꯕ ꯃꯆꯨꯒꯤ ꯃꯩꯈꯨ ꯆꯕꯨꯜ ꯃꯔꯦꯡ ꯊꯣꯔꯛꯂꯤ ꯃꯩꯈꯨꯁꯤꯡ ꯑꯗꯨꯅ ꯉꯁꯥꯏ ꯂꯤꯂꯥꯕꯥꯕꯨ ꯑꯃꯗꯤ ꯅꯤꯄꯥ ꯑꯃꯒꯅ ꯁꯥꯟꯅꯈꯤꯕ ꯋꯥꯔꯤ ꯑꯗꯣ ꯃꯨꯟꯅ ꯇꯥꯍꯧꯔꯕꯒꯨꯝ ꯃꯐꯝ ꯑꯗꯨꯋꯥꯏꯗ ꯎꯔꯨ ꯎꯪꯗꯨꯅ ꯂꯩꯔꯤꯕꯅꯤ ꯑꯗꯨꯝꯅ ꯂꯩꯔꯤꯉꯩ ꯃꯈꯣꯏꯒꯤ ꯂꯩꯀꯥꯏ ꯑꯗꯨꯗ ꯍꯥꯟꯅꯅ ꯊꯕꯛ ꯇꯧꯔꯝꯕ ꯍꯧꯖꯤꯛꯅ ꯔꯤꯇꯤꯌꯔ ꯆꯠꯈ꯭ꯔꯕ ꯄꯨꯂꯤꯁ ꯑꯣꯐꯤꯁꯥꯔ ꯑꯃ ꯃꯍꯥꯛ ꯊꯕꯛ ꯊꯦꯡꯅ ꯍꯜꯂꯛꯂꯤ ꯃꯍꯥꯛꯁꯦ ꯀꯅꯥꯒꯨꯝꯕ ꯑꯃꯒꯤ ꯄꯥꯔꯇꯤ ꯌꯥꯎꯔꯨꯔꯤꯕ ꯖꯥꯠꯅꯤ ꯃꯍꯥꯛꯅ ꯌꯨꯒ ꯉꯥꯎꯁꯜꯂꯒ ꯒꯥꯔꯤ ꯑꯗꯣ ꯍꯥꯏꯔꯪ ꯊꯧꯔꯛꯄ ꯑꯗꯨꯗ ꯈꯨꯁꯥꯡꯕꯤ ꯂꯩꯔꯛ ꯑꯗꯨꯒꯤ ꯈꯣꯡꯅꯥꯡ ꯃꯄꯥꯗ ꯌꯧꯁꯜꯂꯛꯂꯤ ꯃꯗꯨ ꯍꯦꯛ ꯌꯧꯔꯛꯄꯗ ꯅꯤꯄꯥ ꯑꯗꯨꯅ ꯒꯥꯔꯤꯗꯨ ꯈꯥꯝꯃꯤ ꯑꯗꯨꯒ ꯃꯄꯥꯟ ꯊꯣꯛꯀꯦ ꯍꯥꯏꯗꯨꯅ ꯒꯥꯔꯤꯗꯒꯤ ꯀꯨꯝꯊꯔꯛꯂꯒ
khongnang makhong aduda leplaga mapan thokli adumna mahangna mapan thoklingai ikhang khangaudana mahana thoduna lakliba gari ado horon khongakli horon khonglakpadu nipa aduna kararo aibo horon go kanano mapan thoklibado parpar losilaga mamai sat lai thorakpada gari adugi light thaliba adugi mamang oirapna kadagumba ma leplaga leiribadu nipa aduna uri madu ubata nipa aduna kanano thiang west kanano gari ki light ado asum thanjalaga mahak sangjalibani mahana asum sangjalliba makai asum lapthoki nipa aduna nang kanano hangna asum sangsan baduda haujikti adumak amam marakta mangkhri nipa aduna yugi ni saga loina mahanba makai masidi moong amani haiduna hairang sangsalalaga gari ado start tawduna thaukhina torokpada gari aduki maningda kanagumba amana yaljakpagum gari do ifa phajali khitang lekhatpada jar chengadaba gari ado phanakada lekhla uphawada adumak chali libli tawduna leiri mata maruda nipa aduna tunglomda phat laithokru jengakpadadi ngasai mahana gari ki mainganda mamangda ukhiba saktam maduga chap manana gari ki matungda khara thaptakna musin muna leplaga leibadu uri madu urakpada nipa aduna hawikada wakhal tarakle mahana gari khamduna mapan thuluriba jaga sidi khusang bi leraki khonang aduni haibase khangakle madu khanglakpada nipa ado hanna tunaga yengri gari ado yamna kana lekhalaga horon ga do pangkhongda khonglaga yamna yangna thorokli asomna mahana gari ado yamna yangna thorokpana yuga khara ngorokpaga mamaya do phajana chumba ngamdri adugi sumathakta ikhang khangauduna lambi gi nakal amadagi nakal amaromda mi ama sansaraga khudu kullaga yamna chenkhi adumna chenkhi baduda nipa ado gari adugi mamai do khanglai leithokpada mapanda leiramba komamada thaudari aduga komatuki mapanda saitek charang leramba sing adugi marakta tasanbadagi nipa ado mahaki thawakta su khara thindatkhri duga khekaiba kokaiba mayam amasu tawrabani somda nakal amadana nipa ado hauji phawbu halakti kaidoraba jano haiduna gari tharokiba nipa adugi imung manung gari ama tawduna yengba laklibani nipa adugi laibak phabana haibadi khongbana yungchaliba nipa adugi laibak phabana gari adugi light to adumak thalaga thami aduga nipa adugi masana nangchanbadagi horon adusu leptana khonglaga leiri mabu thibal lakpa sing aduna horo nama adakanna khonglaga leiri ngansu ngali asida sodan leiramlani haiduna chinsel lubada awoiba maki leiramladuna mahaku hospital da woina pukhi thaudok asigi matu mathangi ayukni ngarang ahing thokriba thaudok atuki matangda mathang asum sandurakpana lilababu ge nakong jorokhi matam masitadi lilababu makoi ki hingkhol ki napi mayamado loinamak phandatpa sengdokpa tawduna paisallaga mai thana ba yamna kana tawringi matamni matamaruda mahaki nupi takhelai thonga lomda parap taha changi duga lilababu romdo yengi lilababu su takhelai taha changlakpaduda kaidoroba jano khangningbana hai kaidorene haiduna hanglui matamaruda lilababu gi manakta takhelai changsilaklaga chumi moi tamona haibado yamna chungkhra jani ha kaidoraba kari chumino na haibasibo hone ngara ahingdo yone asongi mamang kaigi police hana oiramba maming du kaukhrine hai khoidum burane ho ta khoidum do marane khusang bil lerek to phawr ga lakpadane lai hungadana ne khongbada yungchali madugi soktana hospital da lei adusune amuk to choro palo londana ne mai ba chinari haibini ngarang ne nipa amaga thingnei na hairaga ne imda ne nina tan halibado yamna faraba jani usithoi da tawiru nuko lai lebani ko mado hoi yare madugi matang do engonda na makha ta na hawduro lagano kiri ngai da khangalakano do tawi ko madugi kusangbi khongnang do khara thuna yanthatlaga mafam maruda moigi boarding haibra kari roma haibani office ma susane haibani khara thuna sarabadi phagada bani se mai ga mamme lerektu ai di on thongna hana ta haibado oirabani aduna ni ne ai ne
ꯅꯨꯃꯤꯠ ꯇꯥꯗ꯭ꯔꯤꯉꯩ ꯍꯜꯂꯛꯂꯤꯕꯗꯣ ꯅꯨꯃꯤꯠ ꯇꯥꯕ ꯐꯥꯎꯕꯅꯦ ꯂꯥꯏꯟ ꯆꯦꯟꯖꯔꯕꯗꯤꯅꯦ ꯄꯩꯁꯥꯁꯤ ꯐꯅ ꯌꯥꯝꯅ ꯂꯦꯝꯖꯒꯗꯕꯅꯤ ꯅꯨꯃꯤꯗꯥꯡ ꯋꯥꯏꯔꯝꯒꯨꯝꯕ ꯑꯌꯨꯛꯀꯨꯝꯕꯁꯤ ꯃꯤ ꯌꯥꯝꯅ ꯀꯨꯡꯏ ꯑꯗꯨꯒ ꯑꯣꯐꯤꯁ ꯍꯜꯂꯝꯗꯥꯏꯒꯨꯝꯕ ꯑꯗꯒꯤ ꯑꯉꯥꯡꯒꯤ ꯁ꯭ꯀꯨꯜ ꯁꯨꯇꯤ ꯊꯥꯔꯝꯗꯥꯏꯒꯨꯝꯕ ꯁ꯭ꯀꯨꯜ ꯀꯥꯔꯝꯗꯥꯏ ꯄꯨꯡ 9ꯒꯨꯝꯕꯁꯤ ꯁꯤꯁꯦ ꯑꯩꯈꯣꯏꯗ ꯌꯥꯝꯅ ꯀꯥꯟꯅꯕ ꯃꯇꯝꯅꯤ ꯑꯗꯨꯅꯦ ꯃꯁꯤꯗꯩꯁꯤꯗ ꯑꯣꯐꯤꯁ ꯑꯃ ꯁꯥꯗꯅ ꯈꯣꯠꯇꯅ ꯇꯧꯔꯕꯗꯤ ꯑꯩꯁꯨ ꯊꯦꯡꯅꯕ ꯐꯥꯎꯕ ꯂꯩꯔꯕꯗꯤ ꯅꯨꯃꯤꯗꯥꯡ ꯑꯊꯦꯡꯕꯒꯤ ꯂꯂꯣꯟꯕꯤ ꯍꯥꯏꯊꯕꯗꯨꯗ ꯑꯩꯅ ꯄꯨꯔꯛꯂꯕꯗꯤ ꯄꯩꯁꯥꯁꯨ ꯌꯥꯝꯅ ꯐꯪꯒꯗꯧꯔꯤꯕꯅꯤꯅꯦ ꯍꯣ ꯑꯗꯨꯗꯣ ꯑꯩꯈꯣꯏꯒꯤ ꯂꯥꯏꯕꯛꯇꯗꯤ ꯇꯝꯃꯝꯗ꯭ꯔꯦꯗꯅ ꯑꯣꯐꯤꯁ ꯁꯥꯅꯤ ꯍꯥꯏꯕꯁꯨ ꯁꯥꯗꯦ ꯑꯗꯒꯤ ꯃꯣꯏꯒꯤ ꯕꯣꯔꯗꯤꯡ ꯊꯝꯅꯤ ꯍꯥꯏꯕꯁꯨ ꯊꯝꯗꯦ ꯀꯔꯤꯗꯤ ꯎꯄꯥꯏ ꯂꯩꯔꯤꯒꯦ ꯍꯣꯏꯅꯦ ꯑꯗꯨꯕꯨꯗꯤ ꯆꯨꯝꯕ ꯑꯗꯨ ꯑꯣꯏꯔꯕꯁꯨ ꯃꯩ ꯑꯃꯇꯪ ꯊꯥꯟꯕꯤꯕꯗꯤ ꯐꯩꯗꯅ ꯇꯈꯦꯜꯂꯩ ꯑꯃꯗꯤ ꯂꯤꯂꯥꯕꯥꯕꯨ ꯋꯥꯔꯤ ꯉꯥꯏꯍꯥꯛ ꯁꯥꯟꯅꯔꯝꯂꯕ ꯃꯇꯨꯡꯗ ꯇꯈꯦꯜꯂꯩ ꯆꯥꯛ ꯏꯁꯤꯡ ꯊꯣꯡꯅꯕ ꯑꯗꯨꯝ ꯇꯧꯔꯨꯈꯤꯒꯦ ꯍꯥꯏꯔꯝꯂꯒ ꯑꯗꯨꯃꯛ ꯆꯠꯈ꯭ꯔꯤ ꯂꯤꯂꯥꯕꯥꯕꯨ ꯃꯇꯣꯝꯇ ꯍꯤꯡꯈꯣꯜꯒꯤ ꯅꯥꯄꯤꯁꯤꯡꯗꯣ ꯐꯥꯟꯗꯠꯄ ꯑꯃꯗꯤ ꯃꯩ ꯊꯥꯗꯣꯛꯄ ꯀꯌꯥ ꯑꯃꯁꯨ ꯇꯧꯗꯨꯅ ꯂꯩꯍꯧꯔꯤ ꯃꯇꯝ ꯑꯗꯨꯗ ꯂꯤꯂꯥꯕꯥꯕꯨ ꯃꯁꯥ ꯃꯇꯣꯝꯇ ꯍꯧꯖꯤꯛꯇꯗ ꯀꯤꯕ ꯐꯥꯎꯕꯒꯨꯝ ꯇꯧꯖꯔꯤ ꯑꯁꯨꯝꯅ ꯇꯧꯗꯨꯅ ꯃꯇꯝ ꯑꯗꯨ ꯍꯧꯈ꯭ꯔꯦ ꯅꯨꯃꯤꯗꯥꯡꯒꯤ ꯃꯇꯝꯅꯤ ꯂꯤꯂꯥꯕꯥꯕꯨ ꯃꯆꯥꯁꯤꯡꯒ ꯄꯨꯟꯅ ꯐꯝꯃꯤꯟꯅꯗꯨꯅ ꯂꯥꯏꯔꯤꯛ ꯂꯥꯏꯁꯨ ꯇꯥꯛꯇꯨꯅ ꯂꯩꯔꯤ ꯑꯗꯨꯒ ꯃꯍꯥꯛꯀꯤ ꯅꯨꯄꯤ ꯇꯈꯦꯜꯂꯩꯕꯨꯅ ꯌꯥꯝꯅ ꯀꯟꯅ ꯆꯥꯛ ꯏꯁꯤꯡ ꯊꯣꯡꯅꯕ ꯂꯥꯛꯅꯔꯤ ꯇꯥꯟꯖꯥ ꯑꯗꯨꯗ ꯂꯤꯂꯥꯕꯥꯕꯨꯒꯤ ꯊꯣꯡ ꯑꯗꯣ ꯀꯅꯥꯒꯨꯝꯕ ꯑꯃꯅ ꯇꯣꯛ ꯇꯣꯛ ꯂꯥꯎꯅ ꯊꯤꯜꯂꯛꯏ ꯂꯤꯂꯥꯕꯥꯕꯨꯅ ꯀꯅꯥꯅꯣ ꯀꯅꯥ ꯑꯣꯏꯔꯕꯅꯣ ꯍꯥꯏꯗꯨꯅ ꯍꯪꯉꯤ ꯃꯇꯝ ꯑꯗꯨꯗ ꯁꯣ ꯋꯥꯡꯕꯗꯒꯤ ꯑꯣ ꯂꯤꯂꯥꯕꯥꯕꯨ ꯊꯣꯡꯁꯦ ꯑꯃꯨꯛꯇ ꯍꯥꯡꯉꯨꯅꯦꯍꯦ ꯋꯥ ꯑꯃꯇꯪ ꯇꯝꯒꯦꯗꯅ ꯇꯧꯕꯅꯤ ꯂꯤꯂꯥꯕꯥꯕꯨ ꯑꯉꯥꯡꯁꯤꯡ ꯂꯥꯏꯔꯤꯛ ꯇꯥꯛꯑꯝꯕꯗꯒꯤ ꯐꯨꯛ ꯍꯧꯒꯠꯂꯛꯏ ꯑꯗꯨꯒ ꯃꯃꯥꯡꯂꯣꯝꯗ ꯄꯔꯞ ꯂꯥꯛꯇꯨꯅ ꯊꯣꯡ ꯑꯗꯨ ꯍꯥꯡꯇꯣꯛꯏ ꯃꯈꯣꯏꯒꯤ ꯂꯩꯀꯥꯏꯒꯤ ꯑꯍꯜ ꯑꯃ ꯑꯣꯏꯔꯝꯕꯗꯨꯗ ꯂꯤꯂꯥꯕꯥꯕꯨꯅ ꯇꯥꯗ ꯀꯔꯤ ꯂꯩꯔꯕꯒꯦ ꯏꯃꯨꯡꯗ ꯆꯪꯕꯤꯔꯛꯑꯣ ꯑꯁꯨꯝꯅ ꯌꯨꯝꯖꯥꯏ ꯑꯗꯨꯗ ꯐꯝꯃꯤꯟꯅꯔꯤ ꯇꯈꯦꯜꯂꯩꯅ ꯆꯥꯛ ꯊꯣꯡꯂꯤ ꯑꯉꯥꯡꯁꯤꯡ ꯂꯥꯏꯔꯤꯛ ꯄꯥꯔꯤ ꯑꯍꯜ ꯑꯗꯨꯅ ꯀꯣꯏꯅ ꯁꯨꯝ ꯌꯦꯡꯂꯛꯄꯅꯤ ꯃꯇꯝ ꯑꯗꯨꯗ ꯂꯤꯂꯥꯕꯥꯕꯨꯅ ꯃꯣꯔꯥ ꯑꯃ ꯄꯤꯗꯨꯅ ꯐꯝꯍꯜꯂꯤ ꯂꯥꯛꯂꯤꯕ ꯑꯍꯜ ꯑꯗꯣ ꯇꯞꯅ ꯐꯝꯊꯔꯒ ꯍꯌꯦꯡꯗꯨ ꯅꯈꯣꯏꯒꯤ ꯅꯟꯗꯣꯟꯗꯣ ꯍꯥꯏꯐꯦꯠꯇꯪ ꯍꯣꯁꯄꯤꯇꯥꯜ ꯐꯥꯎꯕꯗ ꯅꯪꯒꯤ ꯒꯥꯔꯤ ꯑꯁꯤꯗ ꯄꯨꯔꯨꯁꯤ ꯍꯥꯏꯕꯕꯨ ꯅꯪꯕꯨ ꯍꯌꯦꯡꯁꯤ ꯁꯪꯒꯗ꯭ꯔꯣ ꯀꯩꯗꯧꯔꯒꯦꯅꯦ ꯈꯨꯔꯥ ꯏꯟꯗꯣꯜꯗꯨꯕꯨ ꯀꯩꯗꯧꯔꯕ ꯌꯥꯎꯕ꯭ꯔꯒꯦ ꯃꯥꯒꯤ ꯑꯃꯨꯛ ꯂꯦꯡꯕ ꯊꯤꯟꯕ ꯇꯧꯕꯗꯨꯅꯤ ꯉꯁꯤꯗꯣ ꯈꯔ ꯍꯦꯟꯖꯟꯕ ꯃꯥꯜꯂꯤ ꯉꯁꯤꯁꯤꯃꯗꯤ ꯃꯥ ꯗꯣꯛꯇꯔ ꯑꯃ ꯑꯩꯈꯣꯏꯒꯤ ꯁꯤꯗ ꯂꯩꯕꯗꯨꯅ ꯌꯦꯡꯕꯗ ꯐꯈ꯭ꯔꯦ ꯍꯌꯦꯡꯗꯤ ꯍꯣꯁꯄꯤꯇꯥꯜꯗ ꯄꯨꯔꯛꯑꯣꯗꯅꯈꯔ ꯍꯥꯏꯕ ꯑꯗꯨꯗꯨꯒꯤꯅꯤ ꯅꯪꯕꯨ ꯌꯥꯒꯗꯧꯔꯤꯕ꯭ꯔꯣ ꯌꯥꯒꯅꯤꯗ ꯈꯨꯔꯥ ꯑꯗꯨꯒ ꯈꯨꯔꯥ ꯍꯣꯏꯒꯤꯗꯤ ꯏꯆꯥꯅꯨꯄꯥꯁꯨ ꯒꯥꯔꯤ ꯑꯆꯧꯕ ꯂꯩꯕꯗꯥꯏꯅꯦ ꯑꯗꯨꯅ ꯃꯣꯏꯒꯤꯅꯤꯗꯅ ꯑꯩꯈꯣꯏꯒꯤ ꯅꯠꯇꯦ ꯍꯥꯏꯕ ꯀꯣ ꯉꯥꯏꯈꯣ ꯑꯗꯨꯒ ꯈꯨꯁꯥꯡꯕꯤ ꯂꯩꯔꯛꯇ ꯆꯠꯄ ꯃꯇꯝꯗ ꯌꯥꯝꯅ ꯉꯟꯕꯁꯨ ꯅꯨꯡꯉꯥꯏꯇꯦ ꯑꯗꯨꯅ ꯄꯨꯡ 3 ꯑꯗꯨꯋꯥꯏꯗ ꯆꯠꯁꯤꯀꯣ ꯃꯌꯥꯝꯅ ꯀꯔꯤꯅꯣ ꯄꯪꯍꯥꯏ ꯍꯥꯏꯅꯕꯁꯤꯗ ꯑꯅꯥꯕ ꯌꯥꯎꯕꯅꯤ ꯅꯨꯡꯉꯥꯏꯇꯦ ꯍꯣꯏ ꯈꯨꯔꯥ ꯑꯣ ꯐꯔꯦ ꯅꯪ ꯄꯩꯁꯥ ꯅꯨꯡꯁꯥꯒꯗꯤ ꯀꯃꯥꯏꯅ ꯇꯧꯕ ꯈꯨꯔꯥ ꯑꯗꯨꯒꯤꯕꯨ ꯀꯌꯥꯅꯣ ꯍꯦꯛꯇ ꯄꯤꯔꯒ ꯂꯣꯏꯔꯦꯗ ꯃꯁꯤꯡ ꯍꯥꯏꯒꯗꯕꯅꯤ ꯐꯔꯦ ꯅꯪꯁꯨ ꯀꯌꯥ ꯂꯧꯁꯤꯒꯦ ꯍꯥꯏꯗꯣ ꯈꯜꯂꯣ ꯑꯗꯨꯒꯅꯦ ꯑꯩꯉꯣꯟꯗ ꯍꯥꯏꯔꯛꯑꯣ ꯑꯩ ꯆꯠꯂꯒꯦꯀꯣ ꯑꯍꯜ ꯑꯗꯨꯅ ꯊꯣꯛꯈꯤꯕꯗꯨꯗ ꯂꯤꯂꯥꯕꯥꯕꯨꯁꯨ ꯑꯁ꯭ꯋꯥꯏ ꯐꯥꯎꯕ ꯊꯤꯟꯗꯣꯛꯀꯦ ꯈꯨꯔꯥ ꯍꯥꯏꯗꯨꯅ ꯃꯇꯨꯡ ꯏꯟꯅꯔꯛꯂꯤ ꯃꯁꯤꯒꯤ ꯃꯇꯨꯡ ꯑꯍꯜ ꯑꯗꯣ ꯆꯠꯈ꯭ꯔꯤ ꯂꯤꯂꯥꯕꯥꯕꯨ ꯊꯣꯡꯒꯥꯜꯗꯒꯤ ꯃꯌꯨꯝꯂꯣꯝꯗ ꯍꯜꯂꯛꯂꯤ ꯃꯇꯝ ꯑꯗꯨꯗ ꯃꯍꯥꯛꯀꯤ ꯑꯣꯛꯇꯣꯗꯣ ꯀꯅꯥꯒꯨꯝꯕ ꯑꯃꯅ ꯅꯣꯝꯕꯒꯨꯝ ꯍꯥꯏꯕꯗꯤ ꯀꯥꯈꯠꯂꯝꯂꯒ ꯐꯟ ꯆꯣꯡꯊꯈꯤꯕꯒꯤ ꯃꯑꯣꯡꯗ ꯍꯥꯏꯐꯦꯠꯇꯪ ꯅꯣꯝꯂꯛꯄ ꯑꯗꯨꯗ ꯂꯤꯂꯥꯕꯥꯕꯨ ꯑꯣꯛꯇꯣ ꯑꯗꯣꯝꯗ ꯐꯠ ꯌꯦꯡꯁꯤꯜꯂꯤ ꯀꯔꯤꯃꯠꯇ ꯂꯦꯡꯉꯛꯇꯕ ꯑꯗꯨꯗꯗꯤ ꯋꯥꯈꯜꯅ ꯑꯣꯏꯔ ꯃꯥꯜꯂꯦ ꯈꯟꯗꯨꯅ ꯑꯣꯛꯇꯣ ꯑꯗꯨꯗ ꯃꯈꯨꯠꯅ ꯄꯥꯏꯗꯨꯅ ꯈꯣꯠꯇꯨꯅ ꯉꯥꯏꯍꯥꯛꯇꯪ ꯅꯣꯝꯗꯨꯅ ꯌꯦꯡꯉꯝꯃꯤ ꯀꯔꯤꯁꯨ ꯇꯧꯗ꯭ꯔꯕꯗꯨꯗ ꯃꯍꯥꯛ ꯏꯃꯨꯡꯂꯣꯝꯗ ꯆꯪꯉꯛꯂꯤ ꯃꯗꯨꯒꯤ ꯃꯇꯨꯡ ꯊꯣꯡ ꯂꯣꯟꯁꯤꯜꯂꯒ ꯑꯩꯒꯤ ꯍꯟꯗꯛꯀꯤ ꯗꯥꯎꯁꯦ ꯀꯔꯤ ꯗꯥꯎꯅꯣ ꯈꯪꯗ꯭ꯔꯦ ꯔꯤꯖꯥꯕꯀꯤ ꯔꯤꯖꯥꯕ ꯉꯥꯛꯇ ꯑꯩꯈꯣꯏꯒꯤꯗꯤ ꯔꯤꯖꯥꯕꯁꯤ ꯅꯨꯃꯤꯠ ꯈꯨꯗꯤꯡꯒꯤ ꯆꯠꯀꯦ ꯍꯥꯏꯔꯤꯕꯅꯤꯅꯦ ꯄꯩꯁꯥꯁꯤ ꯑꯗꯨꯛꯀꯤ ꯃꯇꯤꯛ ꯐꯪꯈ꯭ꯔꯕ ꯔꯤꯖꯥꯕꯁꯤ ꯑꯗꯨꯕꯨ ꯂꯩꯀꯥꯏꯒꯤꯅꯤꯅ ꯌꯥꯝ ꯂꯧꯔꯨꯕꯁꯨ ꯌꯥꯄꯣꯟꯇꯤꯅꯤ ꯋꯥꯔꯤ ꯋꯥꯇꯥꯏ ꯁꯥꯟꯅ ꯇꯈꯦꯜꯂꯩ ꯃꯈꯣꯏ ꯄꯨꯟꯅ ꯆꯥꯛ ꯏꯁꯤꯡ ꯊꯣꯡ ꯊꯥꯛꯂꯤꯕꯗꯣ ꯂꯣꯏꯁꯤꯟꯃꯤꯟꯅꯔꯤ ꯅꯥꯀꯜ ꯑꯃꯗꯅ ꯂꯩꯀꯥꯏꯒꯤ ꯈꯨꯜꯒꯤ ꯃꯤ ꯄꯨꯝꯅꯃꯛ ꯈꯨꯁꯥꯡꯕꯤ ꯂꯩꯔꯛ ꯆꯠꯀꯅꯦꯕꯨ ꯍꯥꯏꯔꯕꯗꯤ ꯃꯈꯣꯏ ꯑꯅꯤꯍꯨꯝ ꯍꯧꯅꯔꯒ ꯂꯣꯏꯅꯃꯛ ꯂꯥꯛꯅꯔꯤꯕꯅꯤ ꯅꯥꯏꯇꯣꯝ ꯀꯅꯥꯁꯨ ꯆꯠꯅꯗꯦ ꯑꯐꯥ ꯋꯥꯔꯤꯡ ꯁꯥꯕ ꯌꯨ ꯊꯛꯄ ꯅꯤꯁꯥ ꯆꯥꯕ ꯀꯥꯡꯕꯨ ꯈꯔꯗꯤ ꯑꯗꯨꯝ ꯍꯜꯂꯛꯏ ꯑꯗꯨꯝꯅ ꯃꯈꯣꯏꯅ ꯃꯇꯣꯝꯇꯕꯨ ꯍꯜꯂꯛꯂꯕꯗꯤ ꯁꯣꯏꯗꯅꯃꯛꯀꯤ ꯑꯗꯨꯃꯛ ꯊꯦꯡꯅꯔꯤꯕꯅꯤ
ꯃꯗꯨꯃꯛꯇꯕꯨ ꯀꯤꯕ ꯂꯩꯇꯦ ꯃꯇꯧ ꯑꯁꯨꯝꯅ matam asum thingin khrabada ahingi matam oirakle tanja aduda makoi nupa ahummu isai yengluraga mayum lomda halai matam aduda makoi ahumna ngasidi isai do onthong nungai khrada haiduna wari sana sana gari thauduna sum lakpada kusang bi lerak adugi khonang makhongu yausalakle matam aduda mana hai kusang bu lerak jorok le he mayam punamak te care da leisi ngarang de su ama sujallaga leramme adana maya wa launari bani adu su hauju phawne maron mari sudo makai hospital da koilaw lawraga leyena hai bani amabu ore akhoi dine madumana ga ngaw no bagi matam yang wali ko seba to winna ba leitri makhoi do amana amangang asum thorok pana kusang bi khongnang yoksilakle matam aduda makhoi mayam gi maraktagi miyoi amana khongnang adu gi marum lomda hek miyeng thamluri maduda langtik langba babit ani panba aduga mi ki mong manba ma lumlaga leribadu ubada nipa aduna leye khusang bele haidun lorokpada makhoi mayam do magi gari do hot tana lekatuna chenerakli gari ado yamna lekalaga pangthok ka thungnarakpa horon ka pangkhong ka khongnarakpa duda kadungna ba yoroba jano haiduna tumlamba mi makhaidi senthok narakli bani gari aduna amakhak anikhak ordi fai gari ahum amukka da punna pangang tangang khalaga horong ga pangkhok da khonglaga uwa launaraga thorok padudadi kana gi lal lakpatu mangai khri mayam punama ipa pakhana senthok narakpada matung thorokpa haibadi gari ahum adugi manungta tung thangna thorokpa gari amadi mamai do fere masa madom da hairakpadagi yama sathina longsalli tusalli lambi aduda phanam sangna sitpaduda mamang thangbada tonglakpa gari adugi driver adusu makhut jet thangbado laithekpadagi bura mawung amada laikhairaga kotheklaga laikhri he ubada yamna kiraba sakta mamani aduga matunga tonglakpa nipa adudi makhajai leibakta sitpagi khajaina kan namam di punga ngangle aduga mamitta su I haigatlibani maduda natana mahakti khuruna leimaida namlubagi khuru adusu kairaga saruga do kapthoklaga mahage khongau lana higatlaga leiribani madu mayam do thorliba sing aduna yenglubada akibagi masakni mamang thangna thaukiba makhoi anina tawriba siri karino haiduna hospital la punanaba kana gi gari achuba leibagi haiduna koihang hangnari matamaruda miyo yaduna lilababu gi oktoduda amukta pukhanaba tawsi haiduna lilababu bu kokthokpa lai lilababu do yaman nungana tumlaga leidingai matamni matamaruda miyo ikharara taha lilababu bu korokpaduda lilababu su kaduna yaroba jano haiduna taping hogolai aduga asokpa angang khar leire accident tawbani aduna yamathuna hospital da amukta puranaba tawsi hairakpadagi makhoi mayam su hoi haiduna lilababu gi okto adu da yanaraduna hospital da angang asokpani do uduna lakli makhoina haji amuk chatlibasina kusangbi lerak adugi khonglang makhong adu phauduna chatlibani gari manung tongliba angang ani aduna leire ada leire yantharaga makukna makhada makhongna mathakta magata onthoknaraga yantharaga aikona chakadab lambida maya higatuna leire musin mui mamit ilanglangi haiduna moi tokpo kolau lauri gari manung tongliba amadi tungda inarakliba mamanaba sing amadi gari manung tongliba sing aduna gari no moina hariba sibo haiduna magak lithok tuna jengni adubu gari amatadi udi somda lilababudi humang anu pikang labani ching lauri bani matawa sumna gari do yangna sum thaukibana hospital janguna badumak thaukri tungda inarakliba mamanaba sing aduna sokliba mamanaba sing adugi imung manungda pau pikri hospital da lakna ba haiduna matawa sumna tawduna matam adu haukibada hojikti lilababuna anaba sing ado hospital da thamlaga mayum lomda mu halakli mayum lomda halakliba sisu matomta halakadaba oiragadi hospital aduda nonganba phawba damak leramlagadabani adubu lekai adugi mekhoi miyoi khrasu yawrakpana makhoi punna hanminarakpanina thoina kibado oidre anaba anidudi mamanaba sing aduna sena hauri yungi mi singsu lakore lilababu oktodo thauduna dubak lakli makhoi ge lekai gi miyoi ani hunga tawduna gari thauna warisu sanai gari no handa aikoi gi kusang bi leraki khonang asi karai handil ma thabak khara tarok dese
ngan makhai di ngai tom chat patang hona bani aduga ama matheng chatro da su tawani haujikti miyoi mari manga sugira suroira mokoi ahong khak lakera mari khak lakera hekta mang nai khairei sina karmai tawri phajano adum na mokoi wari sana sana lakpada ilababudi wa kaya ngangdi mahak na thokpa gari ado thauduna sum laklibani aduga khusang bilerki khongnang adu yausulakpada khongnang adugi mathak makha yauna munna yinglibani kari kari leiba jano haiduna matam aduda gari mung tongliba sing aduna masigi khongnang asidani ne mayamna kainom ui dana hainari base tasengna maki masibu khusang bi butu bu thokko jalane asom na hairaga matai khara thangbadu pa amana thok mang li thoklaga yengkali matam aduda lila babuna kainone tobiri budubo natine soi ngamlaga hera lila babu nang suki mallaba haibaduni akhoi mari manga suri basidi lila babu ro wa makha taraktuna hoi adu budi sumba soiba ngang singdusu makoi mi khara yama wale ayengune makoi mayangi manungda makoi ani soibudo mi yame kaina ustaba yaba khunga ngati adum na hairakpada lariba singadu nasu sumi adu bu makoi na gari lamjen jang mata narakpada ngausan dabadagi thokliba accident la makoi na ngausan dabadagi accident thoklaga khunga ngasta tainari bra khangdrera lila babuna nati khunga ngasi put aduna taholibani maduna tragabu mafam masi jorokpada kanano makhongna tharaga leirena ko lauri budu laurkadro adugi sumathakta makhong makutu nariba ngaktani lengning udi hayuno chaking khudingi lawgadabani adubu makhoi di anaba ga karibata khangkhidre makhoi topu ko lauraga yemun makhong anaba duna gasi parang chonglibudu mayamsu uhori natro leila babu yare nasado ithak thakale khangi tapna gari do thauroibung khongnang sulan thorakledana leila babu swai lawi kaino hari basibo aina di khongnang do lan thaba khara wali haitan leiraga khongnang tungdu lehori basina asom na mamaya do tungdom da haipet jeng thoklui matam maruda khongnang gi marum da kana gumba ma satchang khibado leila babu na haira uhori madu urubudigi di leila babu swai lawkiduna mamaya do oktogi thauri ba mingset adomda sat leithori aduma leithorakpada lambi gi mapa lamada myomi sami kranugumba ma lepaga lehubudo mahagi gari na hentuga thaukibudo haipet uhori adusu amuk tung handulu yengmadadi kanasu leram khiri gari no aingoda tawriba sidi haiduna mahaksu ipa pakana gari ado yangna dumak thorakli madugi matung mahaki yumgi thongal joksulaklavada mayam singaduda magi yumda hanbiro haiduna loinamak thanamle aduga mahaksu nongam torokpa do aida handilaktuna gari ado pham chana thamki imungdaga sangdi pukhida parpap chatuna ising batil anihum yalaga ising batil ado paikhatuna mahak okto odu samthokli kana gumba ma sumangda zwar launa kari gumba ma chambagi khonjal ta baduda takhelei mapalda paraprap tholoi leila babuna torom libudu ubada kano nanga toridibo haiduna halakpada leila babuna hai ane toribasi udabro ha okto je samthoklibani nangna kari khangadana adom na hairakpada takeleina okto samadu budi kai sukaidi aduda tadana patel duna amana ani lonsale aduga amana lonsandre kaino ba toridibo adom na hairakpada leila babuna ihe aidi patel ani lolegasi karimata khangkhidredana aina khaline nakan namana hena lummedana aidi khusang wi laina yalibu ningure adom na hairakpada takelei nuklaga imung changki matamdi asum haujan kibana nong pungan ngali haina kibagi matungina ngarang anaba ma pukhasi ha kiba haladusu leila babugi manakta lakle leila babu su okto samthopudo loraduna mphimro loisalini matamni okto do setnana samtholaga leirambaduna ahaladuna ingangakna leila babu bu kauraga karino gari jingasi di yamna setnana samthoklamida nate ngarang angang khara soedna pukharbadubu inai khara tai khibrane adumna hanglakpada leila babu loisanbado loraduna masamdo hana tholai semna matamaruda ahaladuna loirabra chanaba torosi ngaikone angang ani sokpagi pukhakhibadubu kayam thina soki makoibu inai ga yamatai khibro matamadu leila babuna hoi khara tai khibajani da adugi aichin nuaitena chamthokdamlibani asupna wari sanaraga okto do thauduna pura lakminari ana abu nupi do hospital tamna atama pukhat minrakli madugi matung
ꯍꯣꯁꯄꯤꯇꯥꯜꯗ ꯑꯅꯥꯕꯗꯣ ꯂꯥꯌꯦꯡꯕ ꯂꯣꯏꯔꯗꯨꯅ ꯌꯨꯝꯗ ꯑꯃꯨꯛ ꯄꯣꯔꯛꯂꯤ ꯅꯨꯡꯊꯤꯜꯒꯤ ꯃꯇꯝ ꯑꯣꯏꯁꯤꯜꯂꯛꯂꯕꯗ ꯆꯥꯛ ꯆꯥꯈꯣ ꯑꯃꯨꯛ ꯆꯥꯔꯒ ꯂꯤꯂꯥꯕꯥꯕꯨ ꯅꯨꯃꯤꯗꯥꯡ ꯋꯥꯏꯔꯝꯒꯤ ꯑꯃꯨꯛ ꯊꯧꯗꯣꯛꯈꯤ ꯂꯤꯂꯥꯕꯥꯕꯨꯅ ꯇꯧꯔꯤꯕ ꯊꯕꯛ ꯑꯁꯤꯗ ꯃꯍꯥꯛꯀꯤ ꯅꯨꯄꯤ ꯇꯈꯦꯜꯂꯩ ꯏꯄꯥ ꯄꯥꯈꯠꯆꯩ ꯍꯥꯏꯕꯗꯤ ꯃꯍꯥꯛꯁꯨ ꯄꯥꯎ ꯇꯥꯔꯤꯕꯅꯤ ꯈꯨꯠꯁꯥꯡꯕꯤ ꯂꯩꯔꯛꯀꯤ ꯀꯔꯤꯒꯨꯝꯕ ꯊꯧꯗꯣꯛ ꯑꯃ ꯍꯦꯛ ꯊꯣꯛꯄꯗ ꯃꯈꯣꯏꯒꯤ ꯏꯃꯨꯡꯅ ꯍꯥꯟꯅ ꯇꯥꯔꯤꯕꯅꯤ ꯃꯔꯝꯗꯤ ꯈꯨꯠꯁꯥꯡꯕꯤ ꯂꯩꯔꯛ ꯍꯥꯏꯔꯤꯁꯦ ꯃꯈꯣꯏꯒꯗꯤ ꯏꯅꯛ ꯅꯛꯅꯔꯕꯅꯤ ꯃꯔꯝ ꯑꯗꯨꯅ ꯃꯍꯥꯛꯁꯨ ꯏꯆꯤꯡ ꯆꯤꯡꯅ ꯏꯄꯥ ꯄꯥꯈꯠꯆꯔꯤꯕꯅꯤ ꯃꯁꯤꯒꯤ ꯃꯇꯨꯡ ꯂꯤꯂꯥꯕꯥꯕꯨ ꯊꯕꯛ ꯏꯪꯈꯥꯡꯁꯤꯡ ꯆꯠꯂꯨꯔꯒ ꯄꯦꯁꯦꯟꯖꯔꯁꯤꯡ ꯄꯨꯕ ꯌꯥꯕ ꯄꯨꯔꯒ ꯅꯨꯃꯤꯗꯥꯡ ꯋꯥꯏꯔꯝ ꯃꯌꯨꯝꯗ ꯍꯜꯂꯛꯂꯤ ꯃꯍꯥꯛꯅ ꯃꯌꯨꯝ ꯂꯣꯝꯗ ꯍꯜꯂꯛꯄꯒꯤ ꯂꯝꯕꯤꯗ ꯃꯈꯣꯏ ꯅꯍꯥ ꯈꯔꯅ ꯃꯥꯕꯨ ꯈꯥꯝꯂꯤ ꯃꯇꯝ ꯑꯗꯨꯗ ꯂꯤꯂꯥꯕꯥꯕꯨꯅ ꯀꯗꯥꯏ ꯆꯠꯀꯗꯕꯅꯣ ꯏꯕꯨꯡꯉꯣ ꯑꯩꯁꯤ ꯅꯨꯃꯤꯠ ꯇꯥꯁꯤꯜꯂꯛꯄꯁꯤꯗ ꯌꯨꯝꯗ ꯍꯜꯂꯒꯦ ꯇꯧꯕꯅꯤꯅꯦ ꯑꯗꯣꯝꯅ ꯍꯥꯏꯔꯛꯄꯗ ꯃꯤꯑꯣꯏꯁꯤꯡ ꯑꯗꯨꯅ ꯁꯨꯃꯥꯏꯅ ꯇꯧꯕꯅꯤ ꯔꯤꯖꯥꯕ ꯑꯣꯏꯅ ꯋꯥꯏꯖꯒꯗꯕꯅꯤ ꯑꯗꯣ ꯄꯩꯁꯥꯗꯣ ꯄꯤꯌꯨ ꯍꯥꯏꯔꯕꯁꯨ ꯑꯩꯈꯣꯏ ꯄꯤꯖꯒꯦ ꯑꯅꯥꯕ ꯑꯃ ꯂꯧꯔꯨꯒꯗꯕꯅꯤ ꯑꯩꯈꯣꯏ ꯒꯥꯔꯤ ꯃꯊꯪ ꯃꯊꯪ ꯐꯥꯕꯗꯣ ꯑꯩꯈꯣꯏ ꯍꯧꯖꯤꯛ ꯆꯥꯗ꯭ꯔꯕ ꯑꯅꯥꯕꯅꯤ ꯍꯥꯏꯔꯛꯄꯗꯨꯗ ꯂꯤꯂꯥꯕꯥꯕꯨꯁꯨ ꯂꯩꯊꯣꯛꯄꯗꯨ ꯍꯦꯛ ꯉꯝꯗ꯭ꯔꯦ ꯑꯇꯩ ꯑꯇꯩ ꯊꯕꯛꯅꯤ ꯍꯥꯏꯔꯒꯗꯤ ꯃꯍꯥꯛ ꯂꯩꯊꯣꯛꯂꯝꯕ ꯌꯥꯕꯖꯥꯠꯅꯤ ꯑꯅꯥꯕꯒꯤ ꯋꯥꯐꯝ ꯄꯜꯂꯛꯄꯗꯨꯗ ꯂꯤꯂꯥꯕꯥꯕꯨꯁꯨ ꯂꯩꯊꯣꯛꯄꯗꯨ ꯅꯨꯡꯉꯥꯏꯇ꯭ꯔꯗꯨꯅ ꯍꯣꯏ ꯐꯔꯦ ꯐꯔꯦ ꯑꯗꯨꯕꯨ ꯄꯪꯀꯨꯏꯗꯤ ꯀꯨꯏꯕꯤꯔꯅꯨ ꯍꯥꯏꯗꯨꯅ ꯂꯤꯂꯥꯕꯥꯕꯨ ꯃꯤꯑꯣꯏꯁꯤꯡ ꯑꯗꯨꯒ ꯄꯨꯟꯅ ꯂꯥꯛꯂꯤ ꯐꯅꯌꯥꯝ ꯁꯥꯡꯅ ꯂꯩꯔꯛ ꯑꯃꯗ ꯆꯪꯉꯤ ꯂꯤꯂꯥꯕꯥꯕꯨꯅ ꯂꯥꯛꯂꯤꯕ ꯂꯝꯕꯤ ꯑꯗꯨꯗꯒꯤ ꯐꯅꯌꯥꯝ ꯁꯥꯡꯅ ꯍꯥꯏꯗꯣꯛꯂꯤꯕꯅꯤ ꯃꯐꯝꯗꯣ ꯂꯧꯕꯨꯛ ꯑꯃꯒꯤ ꯃꯇꯥꯏꯗ ꯂꯩꯕ ꯈꯨꯡꯒꯪ ꯑꯃꯗꯅꯤ ꯑꯁꯨꯝ ꯂꯥꯛꯄꯅ ꯈꯨꯡꯒꯪ ꯑꯗꯨꯒꯤ ꯂꯩꯔꯛ ꯑꯗꯨꯗ ꯊꯧꯔꯛꯂꯒ ꯌꯨꯝ ꯑꯃꯗ ꯊꯧꯖꯜꯂꯤ ꯌꯨꯝ ꯑꯗꯨꯗ ꯅꯨꯄꯤ ꯃꯤꯔꯣꯟꯕꯤ ꯑꯃꯁꯨ ꯂꯩꯔꯝꯂꯤ ꯃꯗꯣ ꯑꯣꯛꯇꯣ ꯑꯗꯨꯗ ꯍꯥꯞꯀꯠꯂꯤ ꯑꯗꯨꯒ ꯃꯈꯣꯏ ꯃꯌꯥꯝ ꯑꯃ ꯇꯧꯗꯨꯅ ꯑꯣꯛꯇꯣꯗꯣ ꯍꯣꯁꯄꯤꯇꯥꯜ ꯇꯝꯅ ꯂꯥꯛꯂꯤꯕꯅꯤ ꯂꯤꯂꯥꯕꯥꯕꯨꯅ ꯁꯨꯃꯥꯏꯅ ꯇꯧꯒꯗꯧꯔꯦ ꯍꯥꯏꯕꯗꯨ ꯈꯪꯂꯤꯕꯅꯤ ꯒꯥꯔꯤ ꯑꯃ ꯍꯥꯟꯅ ꯔꯦꯗꯤ ꯇꯧꯔꯒ ꯊꯝꯕꯤꯕ ꯌꯥꯗꯕ꯭ꯔꯣ ꯃꯇꯝ ꯑꯗꯨꯗ ꯃꯤꯑꯣꯏꯁꯤꯡ ꯑꯗꯨꯅ ꯒꯥꯔꯤꯗꯣ ꯑꯩꯈꯣꯏ ꯍꯥꯏꯅꯔꯒꯗꯤ ꯊꯝꯖꯕꯅꯤ ꯑꯗꯨꯗ ꯒꯥꯔꯤ ꯊꯧꯔꯛꯀꯗꯕ ꯅꯤꯄꯥꯗꯨ ꯂꯝꯕꯤꯗ ꯑꯦꯛꯁꯤꯗꯦꯟ ꯊꯣꯛꯄꯗꯒꯤ ꯃꯥ ꯍꯣꯁꯄꯤꯇꯥꯜꯗ ꯄꯨꯈꯠꯈ꯭ꯔꯕ ꯑꯗꯨꯒꯤ ꯇꯉꯥꯏꯃꯛ ꯐꯗꯅ ꯈꯨꯗꯛꯀꯤ ꯑꯣꯏꯕ ꯒꯥꯔꯤ ꯑꯃ ꯐꯥꯗꯕ ꯌꯥꯗꯗꯅ ꯇꯧꯖꯔꯛꯂꯤꯕꯅꯤ ꯅꯨꯃꯤꯗꯥꯡ ꯋꯥꯏꯔꯝ ꯑꯣꯏꯕꯅꯤꯅ ꯒꯥꯔꯤꯁꯨ ꯈꯔ ꯂꯠꯂꯦ ꯑꯗꯨꯒ ꯍꯥꯏꯊꯔꯛꯄ ꯒꯥꯔꯤꯁꯤꯡꯁꯨ ꯃꯤ ꯐꯨꯟ ꯍꯥꯞꯄꯒ ꯍꯥꯏꯊꯔꯛꯄꯁꯤꯗ ꯎꯄꯥꯏ ꯑꯃ ꯂꯩꯇꯗꯅ ꯇꯧꯕꯅꯤꯗ ꯂꯤꯂꯥꯕꯥꯕꯨ ꯋꯥ ꯃꯈꯥ ꯑꯃꯨꯛ ꯇꯥꯔꯨꯗ꯭ꯔꯦ ꯍꯣꯏ ꯍꯣꯏ ꯍꯥꯏꯗꯨꯅ ꯃꯥ ꯍꯣꯁꯄꯤꯇꯥꯜ ꯇꯝꯅ ꯑꯗꯨꯃꯛ ꯂꯥꯛꯂꯤ ꯃꯇꯧ ꯑꯁꯨꯝꯅ ꯂꯤꯂꯥꯕꯥꯕꯨ ꯍꯣꯁꯄꯤꯇꯥꯜ ꯇꯝꯅ ꯂꯥꯛꯄꯗ ꯅꯨꯃꯤꯠ ꯄꯨꯡ ꯇꯥꯔꯕꯅꯤ ꯅꯨꯃꯤꯗꯥꯡꯒꯤ ꯄꯨꯡ 8 ꯈꯔ ꯍꯦꯜꯂꯕꯅꯤ ꯃꯍꯥꯛ ꯄꯨꯡ ꯌꯦꯡꯉ ꯊꯧꯕꯗ ꯃꯤꯍꯨꯟꯒꯗꯣ ꯆꯦꯡꯒꯥ ꯆꯦꯡꯒꯨꯝꯅꯔꯕꯅꯤ ꯑꯁꯨꯝ ꯂꯥꯛꯄꯅ ꯂꯤꯂꯥꯕꯥꯕꯨ ꯍꯣꯁꯄꯤꯇꯥꯜ ꯌꯧꯔꯤ ꯍꯣꯁꯄꯤꯇꯥꯜꯗ ꯑꯅꯥꯕꯗꯣ ꯊꯅꯝꯂꯕ ꯃꯇꯨꯡꯗ ꯄꯩꯁꯥ ꯉꯥꯏꯗꯨꯅ ꯂꯩꯔꯤ ꯃꯈꯣꯏ ꯃꯤꯑꯣꯏꯁꯤꯡ ꯑꯗꯨꯁꯨ ꯑꯅꯥꯕꯗꯣ ꯑꯃꯗ ꯑꯃꯨꯛ ꯄꯨꯁꯟ ꯀꯣꯏꯆꯦꯟ ꯆꯦꯟꯅꯔꯤꯕ ꯑꯗꯨꯗ ꯂꯤꯂꯥꯕꯥꯕꯨꯁꯨ ꯄꯩꯁꯥꯗꯣ ꯄꯥꯛ ꯍꯦꯛ ꯍꯥꯏꯕꯗꯣ ꯉꯝꯗ꯭ꯔꯦ ꯃꯌꯥꯝ ꯀꯣꯏꯆꯦꯟ ꯆꯦꯟꯅꯔꯤꯉꯩ ꯃꯔꯛ ꯑꯗꯨꯗ ꯃꯥꯒꯤ ꯄꯩꯁꯥꯗꯣ ꯀꯝꯗꯧꯅ ꯍꯥꯏꯔꯨꯒꯅꯤ ꯀꯣꯝꯂꯛꯄ ꯇꯥꯟꯖꯥ ꯑꯃ ꯉꯥꯏꯔꯒ ꯑꯗꯨꯃꯛ ꯂꯩꯔꯤ ꯑꯅꯥꯕ ꯑꯗꯨꯅ ꯑꯣꯄꯔꯦꯁꯟ ꯊꯤꯌꯦꯇꯔꯗ ꯍꯦꯛ ꯏꯟꯁꯤꯟꯈꯤꯕꯒ ꯂꯤꯂꯥꯕꯥꯕꯨꯅ ꯉꯁꯥꯏ ꯃꯍꯥꯛꯄꯨ ꯅꯦꯛꯂꯛꯄ ꯃꯤꯑꯣꯏꯁꯤꯡ ꯑꯗꯨꯒꯤ ꯃꯅꯥꯛꯇ ꯆꯪꯁꯤꯜꯂꯒ ꯑꯗꯨꯗꯤ ꯑꯩꯁꯨ ꯑꯃꯨꯛ ꯍꯟꯅꯅꯕ ꯇꯧꯔꯒꯦ ꯃꯇꯝꯁꯤ ꯊꯦꯡꯖꯤꯜꯂꯛꯂꯤ ꯄꯨꯡ 9 ꯍꯦꯟꯖꯤꯟꯈ꯭ꯔꯦ ꯃꯇꯝ ꯑꯗꯨꯗ ꯃꯤꯑꯣꯏꯁꯤꯡ ꯑꯗꯨꯅ ꯍꯣꯏ ꯑꯩꯈꯣꯏꯗꯤ ꯏꯀꯥꯎꯕꯨ ꯀꯥꯎꯔꯨꯔꯦ ꯄꯩꯁꯥꯁꯤ ꯀꯌꯥ ꯄꯤꯌꯨꯒꯦ ꯑꯗꯨꯝꯅ ꯍꯪꯂꯛꯄꯗ ꯂꯤꯂꯥꯕꯥꯕꯨꯅ ꯑꯄꯤꯕ ꯈꯔ ꯑꯗꯨꯝ ꯌꯥꯖꯔꯤ ꯑꯩ ꯈꯔ ꯊꯨꯅ ꯌꯨꯝꯗ ꯆꯠꯅꯤꯡꯉꯤ ꯍꯥꯏꯔꯛꯄꯗꯒꯤ ꯃꯤꯑꯣꯏꯁꯤꯡ ꯑꯗꯨꯅ ꯌꯥꯝꯂꯕ ꯄꯩꯁా ꯄꯤꯕꯤꯔꯛꯂꯤ ꯃꯇꯝ ꯑꯗꯨ ꯂꯤꯂꯥꯕꯥꯕꯨꯅ ꯄꯩꯁꯥꯁꯤꯡꯗꯣ ꯈꯔ ꯍꯟꯗꯣꯛꯄꯤꯔꯝꯂꯤ ꯑꯗꯨꯒ ꯃꯍꯥꯛ ꯄꯔꯞ ꯆꯠꯈꯤ ꯂꯤꯂꯥꯕꯥꯕꯨꯒꯤ ꯊꯃꯣꯏ ꯁꯦꯡꯖꯕ ꯃꯇꯧ ꯑꯗꯨꯗ ꯃꯌꯥꯝꯅꯁꯨ ꯃꯍꯥꯛꯄꯨ ꯐꯈ꯭ꯔꯦꯗꯀꯣ ꯁꯤꯒꯤ ꯅꯨꯄꯥꯁꯦ ꯍꯥꯏꯅꯗꯨꯅ ꯂꯩꯍꯧꯔꯤ ꯂꯤꯂꯥꯕꯥꯕꯨ ꯃꯍꯥꯛꯀꯤ ꯑꯣꯛꯇꯣꯗꯣ ꯃꯃꯥꯏ ꯂꯩꯗꯨꯅ ꯃꯌꯨꯝꯂꯣꯝꯗ ꯊꯧꯔꯛꯂꯤ ꯑꯗꯨꯝꯅ ꯃꯍꯥꯛꯅ ꯃꯍꯥꯛꯀꯤ ꯈꯨꯡꯒꯪ ꯑꯗꯨ ꯌꯧꯅꯅꯕ ꯊꯧꯔꯛꯄꯗ ꯄꯨꯡ 9 ꯈꯔ ꯍꯦꯟꯖꯤꯟꯈ꯭ꯔꯦ ꯂꯤꯂꯥꯕꯥꯕꯨ ꯉꯁꯤꯗꯤ ꯁꯣꯏꯗ꯭ꯔꯦꯗꯅ ꯀꯅꯥ ꯑꯃꯠꯇ ꯃꯐꯝ ꯑꯗꯨꯗ ꯆꯪꯕꯅꯕ ꯃꯤꯁꯨ ꯑꯃꯠꯇ ꯂꯩꯔꯝꯂꯔꯣꯏ ꯀꯝꯗꯧꯅꯤ ꯁꯤꯗꯤ ꯌꯨꯝꯗꯒꯤ ꯃꯤ ꯀꯧꯊꯣꯛꯀꯗꯕꯁꯨ ꯌꯥꯔꯔꯣꯏ ꯍꯧꯖꯤꯛꯇꯤ ꯍꯥꯏꯗꯨꯅ ꯃꯊꯥ ꯌꯥꯝꯅ ꯁꯥꯅ ꯒꯥꯔꯤ ꯑꯗꯣ ꯊꯧꯔꯛꯂꯤ ꯃꯇꯧ ꯑꯁꯨꯝꯅ ꯃꯊꯥ ꯁꯥꯅ ꯑꯁꯨꯝ ꯊꯧꯔꯛꯄꯅ ꯃꯈꯣꯏꯒꯤ ꯂꯩꯀꯥꯏ ꯈꯨꯜ ꯑꯗꯣ ꯌꯧꯁꯤꯜꯂꯛꯂꯤ ꯃꯇꯝ ꯑꯗꯨꯗ ꯂꯤꯂꯥꯕꯥꯕꯨ ꯂꯝꯗꯝ ꯑꯗꯨꯕꯨ ꯀꯣꯜꯂꯤꯕ ꯂꯥꯏꯔꯦꯝꯕꯤ ꯏꯃꯥꯕꯨ ꯈꯨꯔꯨꯝꯖꯔꯕ ꯃꯇꯨꯡꯗ ꯊꯃꯣꯏꯗ ꯆꯦꯠꯅ ꯅꯤꯡꯖꯔꯒ ꯑꯣꯛꯇꯣ ꯑꯗꯣ ꯂꯥꯏꯕꯛ ꯀꯠꯂꯒ ꯁꯣꯏꯕꯤ ꯉꯥꯝꯕꯤꯗꯕ ꯍꯥꯏꯗꯨꯅ ꯌꯥꯝꯅ ꯌꯥꯡꯅ ꯑꯣꯛꯇꯣ ꯑꯗꯣ ꯈꯨꯠꯁꯥꯡꯕꯤ ꯂꯩꯔꯛꯀꯤ ꯈꯣꯡꯅꯥꯡ ꯑꯗꯨꯒꯤ ꯃꯈꯣꯡ ꯑꯗꯨꯒꯤ ꯂꯝꯕꯤ ꯑꯗꯨ ꯇꯝꯅ ꯊꯧꯔꯛꯂꯤ ꯃꯍꯥꯛ ꯈꯣꯡꯅꯥꯡ ꯑꯗꯨꯗ ꯍꯥꯏꯐꯦꯠ ꯌꯦꯡꯁꯤꯟꯕꯗꯤ ꯂꯦꯞꯇꯦ ꯑꯁꯨꯝ ꯊꯧꯖꯤꯜꯂꯛꯄꯅ ꯈꯣꯡꯅꯥꯡ ꯑꯗꯣ ꯑꯁꯨꯝ ꯅꯛꯁꯤꯜꯂꯛꯂꯤ ꯈꯣꯡꯅꯥꯡ ꯑꯗꯨꯗꯒꯤ ꯀꯅꯥꯒꯨꯝꯕ ꯃꯤꯑꯣꯏ ꯑꯃ ꯐꯠ ꯊꯣꯛꯂꯛꯄꯗꯨꯗ ꯂꯤꯂꯥꯕꯥꯕꯨ ꯈꯪꯄ꯭ꯔꯦꯛ ꯍꯦꯛ ꯈꯪꯉꯤ ꯑꯗꯨꯒ ꯃꯈꯨꯠ ꯀꯞꯇꯨꯅ ꯒꯥꯔꯤ ꯑꯗꯣ ꯈꯥꯝꯃꯅꯕ ꯍꯥꯏꯔꯛꯏ ꯂꯤꯂꯥꯕꯥꯕꯨ ꯒꯥꯔꯤ ꯑꯗꯨ ꯈꯥꯝꯒꯨꯝꯁꯤꯔ ꯍꯥꯏꯗꯨꯅ ꯅꯤꯡꯖꯤꯡ ꯃꯥꯡꯖꯤꯡ ꯇꯧꯗꯨꯅ ꯂꯩꯔꯤ ꯃꯁꯤꯗꯒꯤꯗꯤ ꯂꯤꯂꯥꯕꯥꯕꯨ ꯈꯥꯝꯂꯒꯦ ꯀꯅꯥꯅꯣ ꯍꯥꯏꯕꯗꯣ ꯈꯪꯗꯣꯛꯂꯒꯦ ꯈꯜꯂꯗꯨꯅ
लीला बाबू गाड़ी अदो खामी अदुगा कनानो कदा यौगदबनो हाइदुना हंगलुबदा खुतोमि थिंदुना असाई फाउदनी हाइरी लीला बाबू फरे काखत पिरो हाइदुना ओक्टोगी मरिंगदा काखल हल्ली मरुदगी लीला बाबू गाड़ी अदो स्टार्ट तौदुना थौब होरई अदुमना असुम थोरकपदा मियोय अदुसु करीमता वा ngang लीला बाबू सु करीमता हाइदी तुमिना अदुमक थौरी मतम मरुदा लीला बाबूना कदा यौगदबनो फनायाम सांगले अइना थौरलिबसि मतम मरुदा तुंगदु तोंगलिबा अदुना खरगा चतको अदुमना हाइरकदो लीला बाबू स्वाई लावी मसिदगिदी लीला बाबू दो करिनो तौरिबसिबो आइबु युमलुमदो ओइना थौजमना फगदोरिब्रा हाइदुना महा मोन मोन खालिबनी ओक्टो दो असुम लेपतना असुम थरकली महाना फनायाम सांगा थौरबसु nghan मखैदी खुंनांग अदुदगी खरा जटलगा लेरक अमा लेरनी लेरक अदुदगी खरा चटलगा थोंग मचा अमा लेगनी थोंग मचा अदुदि खरा लांथोगा महाकी युमगी लेरक अदुमक लेरबनी लेरक अदुदे थौजनबगा इहान हान थोंकालदो मखोइगिनी अदुबु ngasidi लेरक सिंदो अमता थेंगदबगुम तौई इहांग हांगबा इको कोकपा लमहांग अमदा थौबगुम महाकी वखलदा इताव तावबगुम तौई लीला बाबूना अमकसु कदा यौगदबनो हाइदुना किथिक किरुम तौना हंगी अदुना महाना हतबु हंगलुबददी करिमता पाखोम पिरक्तबदुदा लीला बाबू तुंग उथोलगे येंगलुरी अदुमना महाना तुंग उथोलगे येंगलुबददी कनामता महाकी ओक्तोदुदा फमलमद्री मधु उरुबद लीला बाबूदी अमुके हेन कीखिदुना मसादो चंग काखिदुना गाड़ीदो फुलद लेखलगा यांग थोरई अदुगा महाना होरोसु कन कन खोंगिबनी अदुमना हेक थोरकपगा इथा थाजदना महाकी गाड़ीदो स्टार्ट मुथोखरी लीला बाबू गाड़ी चोंथरगा मयूम जौनब चिल्हौरसिरा हाइदुना खल्ली अदुबु गाड़ी अदु मांगख्रबदी महाकी पुंसी मांगबगा चप मानगदौरिबनी कनागुमना गाड़ी अदु हुरान बिखिबा नत्रगसु लंबी अदु खमलमले हाइदुना पुख्रबदी महाकी पुंसीदी पुंगलोय लोयरबनी मरम अदुना गाड़ी सु हुंदोकप कीबगुम तौ अदुना कलादि याद्रिबनो हाइबदो खरा थुना सेमजलगा थौखिनबा हाइदुना परप परप जिंगलई गाड़ी की चका अदो बोरा ओइना फमथरगा लेरमली करिनो तौरिबसिबो कंदासिदाइबु गाड़ी के चकासिबु सिनगथौरिबो तौरिबसिबो हाइदुना महा ngaktang wakhan khalli चका याद्रगा कमदोंना स्टार्ट बुलिबा जानो हाइदुनासु उबुनिंगदा खल्लिबनी अदुना कराय कराय दे सोइबगे हाइबदो यामना कना येंगली अदुमना येंगलकपदा बैटरी लाइन दा मतलमले अदुगा वायर खरा सुतलमनगा गाड़ी के चका अदुसु सिननबा तौरकली मतौ असोमना तलिबा बैटरी लाइन की वायर अदो महाना समगे हाइदुना यामना कना थौरांग तौदुना लेरी स्क्रू ड्राइवर लौथोक्तुना सेमलिंगै स्क्रू ड्राइवर दो मखादा ताथोखरी लीला बाबूना ओंथोकपनिदको ता खरा थुरदि तौरदौनी अदुमना हाइरिंगै स्क्रू ड्राइवर दो महाकी मनाक्ता अमुक तारमनी ता पाइखलगा खुलगा नट अदो सचत लेसली तत्खिबा वायर की सरुक अदो छत प्लाउना पानसलगा नट जरा जरा लेसलिबनी अदुमा नट लेसलिंगै करिगुबो वखलमा लाक्लै महाकी स्क्रू ड्राइवर अदुना असोंगी नाकलोमदा ताखरगा हाइबदी ओइलोम थंग नाकन ताखरगा कमदौना जिलोम थंग नाकलोमदा लेरमलिबनु अदुसु यामा नकना मधु खंगलकपदा लीला बाबू तुंगमा सट लैथोकलो जिंगलई कनासु लेरमदबदुदा इपा पाखना जरा जरा नटैसलगा महाग परपप थौखिनबा तौरई चकासु सिंदबा याद्री मरमदुना महाना चकादुसु परपप सिननबा होनरकली मतौ असुम तौदुना महाकी चकादो सिनबसु लोइरी गाड़ी अदो स्टार्ट तौदुना येबुदसु यारदुना मयुम जौनबा यामना यंगना थोरई अदमा थोरकपदा हंता मुक्ति ngасai मखै मथंग मथंग थिंगनखिदबा महाकी थोंग लैरक अमदी थोंगाल सिंदो मथंग मथंग थिंगनरकलबदा लीला बाबू मयुम जौरगनी खंदुना यामना हराउजरी असुमना महाना थोरकपददी महाखविकता वखल अमा लाक्ली मदुदी महाना थेंगनै खलिबा थोंगाल सिंग लैरक सिंग थोंग सिंग अदुदी महाना अमु हल्लगा थौखिबगी ओइदुना लेरमली हाइबगा तौबगा महाना गाड़ीदगी कुमथरगा अमु येंगरुबदा महाना अमुक थोरकलिबसिदी अमुक हंदुना मयुम लोमदा थोपु नतबा मयुम लोमदगी अमु हलक्तुना थोरकले हाइबसे महाना खंगकली मधु खंगलकपदा लीला बाबू तौफम खंगदी कीबुना सुमसादो लोइरी मफम मदादा लैबा युम अमदा चंगसिलगा ngasiगी अहिंगसिमा लेखरसिरा नत्रगना मियोई खरा तौरगा थिलहनसिरा हाइबा वखल महाना खलकली महाना अदुमना खलिंगै तुंगलोमदगी इबुंगो कैदौरे गाड़ी खामलबदी अदुमना हाइरपदा लीला बाबूदी स्वाई लाउखरी तुंगलोमदा येंथोकलकपदा ngасai महापु गाड़ी खामु हाइखिबा मियोई अदो ओइदुना लेरमलै
ngasai makai gari semba amadi gari ge saka pangkhatpa tawringi manungadi sungu ukhidrabani aduga hawjik tamatau karamna gari aduki maningda tongamlibano haibasidani lila babu na ngawribasi matamudu da lila babu na karinuni nangdi ngasai aina yengthorokpada lehaudrabadaine adumna hairakpada miyu yaduna karinuni ibungo nangi gari yaraktabada ibani seminaribaduri nangi screwdriver gado aina bibi khridubu kawrabro lila babu tawribasibu karino ngasai mahaki screwdriver pirakpadadi kanamta lehogidabani aduga kangthongna mahana madugi warisu khanglibano mase khusang bi hingsabi aduna onba sayon sonar olamlagani khaladuna gari adudagi phanayam sana chenthorakli adumna mahana chenthoraklabasu gari ado lehobonina gari adu mang khridra haibasu pakhali aduna manak nakpa thongal amada hektamak thawjillagi khaladuna lila babu gari adu da parprap kakhali aduga lila babu na gari ado yagna amuk thawdurakli aduga thongal amada thawjinnaba torokpada mahak karma thongal thawjin sigi haibado amate khangdri mahana thorokpadadi thongal amata leiramdri sambalai pareng asum hawkhiduna leiramli tawribasida lila babu tawkhong khangduna mayum lomda hanbana faragani siraga si changlaga chang hera nupa masani khalladuna gari ado mamai hut leithokduna mayum jongna ba yamna kana thorokli aduma thorokpada khusang bi khunang hariba khunang ado amuk yausilakli hanta mukti mahak su khangle hanta mukti mahak na chaliba lambi ase mayum lomdani chumle haibasi lila babu khunang adu ki makhong hek jobaga phat kumthai aduga mahak ke tungdu tongliba miyo idu jingrubadadi tonglamdre amuk matamadu lila babu na amuk lehura male tawribasibu karino adumna hairaga mahakna khunang aduda lai khurumlibani haiduna khurumli madogi matung oktodu da amuk kakhatpadadi nipa aduna lai khurumba lorabadi thawroibungo hairakpada lila babu kayone haiduna tungda phatlai tokna jingrubadadi phiruk khumlaga hanubi ki mong sumanba aduga ahan ki mong sumana phiruk amuba ma khumjillaga matum tasallaga yaman nang phamlaga leiramlei madu urubada lila babu masa do swai laukiduna gaidagi kumtharaga phanayam sana chenthoi adu putunglomdagi karino ibungo gari thawro hairaga adumna hairakpada lila babu kayun tawribasibu haiduna amuk changsalai lila babu se masasi karino ma tawrabani amuk chenseli amuk chenthoi amuk chenseli amuk chenthoi tawduna leiribani matamaru lila babu mahaki driver gi phampham maruda phamlaga kada yogadabano haiduna hangni miyaduna se sidagi asum thawro aruduga ne ai lerak amada lehugudabani adumna hairakpada lila babu fare fare hanta mukti ai amona thawba ngamroi aduga gari yahlakta gari se yahlakta basu tawrnuko lila babu gi wafam maduda kalisu harakti tungda tumina dumak tunglaga leiri masidagidi lila babu gari ado yangna thorokli mahana adumna yangna thorokpada mi mayam amara mabu thattuna ngairaga leirami lila babu na gari do horon kanna kanna khongi adubu namduna gari ado khamle aduga lila babu do kumtharakna hairi matamaru lila babu na hanto ai chaki ai mi thiluguduribani ai mi thiluguduribani haiduna kolau lauri matamaru da takheleina soidre masidi kusangbi khunangi butto soidana makki thingramlagani haiduna hairakpada maga loina lakpa miyoising aduna lila babu bu phaduna mayum lomda pusalakle matamaru da miyoi kharna kaidorage lila babu se kaidorage haiduna hanglakpada miyoi kharna lila babu se ngasai dagini masigi khusangbi khunangi lerka sida hangat anda gari thawraga dumak leiri adugi mayam pharga proklibani adumna hairakpada mayamna o adudi ma asigi khunangi butto sodar makki thingram lagani madugi buttu thingramadi mi dong chatnai haibani aduna niman tawrido adumna wari watai hanari gai maibaduna yare langlaganu ai lai khurumge ko asumna hairaga lila babu bu lai khurum libani haiduna laigi pulam cherum kaya katuna lai tainrai matamaru lila babu na kayo tobiri sibu mayamna ha ai iran kai lege haibani da ai se oktoman da biyum sutung hori bani ma thilugi duri bani adumna hairakpada takhileina krai da gimino media mata yaw shawduna lila babu na krai da yupi no sinamo hoi aina hari base phagi nati noi nupi na hagi hongno ba engoda jaga tawdo engoda di jaroi ai se nupi angang le nupa ni khangai dana mayam nai tobiri sikari no paisa pamla basu se paisa se lohoro se asomna mahakna koilau laurokpa amadi nanthongtuna sin khitaba torokpa sida mayam changduna phari amaiba aduna leiwatin wa sonduna
ꯐꯔꯦ ꯐꯔꯦ ꯅꯪꯅ ꯍꯜꯂꯨ ꯍꯥꯏꯕ ꯌꯥꯗ꯭ꯔꯕꯅꯤꯅ ꯍꯧꯖꯤꯛ ꯅꯪ ꯑꯃꯨꯛ ꯑꯩꯅ ꯂꯥꯛꯅꯕ ꯇꯥꯔꯦꯗꯣ ꯑꯁꯨꯝꯅ ꯍꯥꯏꯔꯒ ꯃꯥꯒꯤ ꯑꯀꯣꯏꯕꯗ ꯂꯩꯔꯤꯕ ꯃꯤꯑꯣꯏꯁꯤꯡ ꯑꯗꯨꯗ ꯀꯦꯒꯤ ꯄꯥꯝꯕꯤꯒꯤ ꯃꯁꯥ ꯑꯆꯧꯕ ꯑꯃ ꯍꯦꯛꯅꯅꯕ ꯍꯥꯏꯔꯛꯏ ꯑꯗꯨꯒ ꯏꯁꯤꯡ ꯑꯁꯦꯡꯕ ꯑꯃꯗꯤ ꯂꯥꯡꯊ꯭ꯔꯩ ꯃꯇꯣꯜꯁꯨ ꯌꯥꯎꯔꯛꯅꯕ ꯍꯥꯏꯈ꯭ꯔꯦ ꯉꯥꯏꯍꯥꯛꯇꯪ ꯑꯗꯨꯗ ꯀꯣꯏꯆꯦꯟ ꯆꯦꯟꯗꯨꯅ ꯊꯤꯔꯨꯔꯤ ꯑꯗꯨꯗꯨꯒ ꯂꯤꯂꯥ ꯕꯥꯕꯨꯅ ꯇꯨꯝꯗꯨꯅ ꯂꯩꯔꯤꯕ ꯖꯒꯥ ꯑꯗꯨꯗ ꯑꯃꯥꯏꯕꯗꯣ ꯏꯁꯤꯡ ꯈꯤꯛꯂꯒ ꯆꯪꯁꯤꯜꯂꯛꯂꯒ ꯅꯪ ꯍꯟꯒꯦ ꯍꯥꯏꯕ꯭ꯔꯥ ꯍꯜꯂꯣꯏ ꯍꯥꯏꯕ꯭ꯔꯥ ꯍꯥ ꯅꯪ ꯍꯟꯒꯦ ꯍꯥꯏꯕ꯭ꯔꯥ ꯍꯜꯂꯣꯏ ꯍꯥꯏꯕ꯭ꯔꯣ ꯑꯁꯨꯝꯅ ꯉꯥꯡꯗꯨꯅ ꯃꯍꯥꯛꯅ ꯄꯥꯏꯔꯤꯕ ꯂꯥꯡꯊ꯭ꯔꯩ ꯃꯇꯣꯟ ꯑꯃꯗꯤ ꯀꯦꯒꯤ ꯄꯥꯝꯕꯤꯒꯤ ꯃꯁꯥ ꯑꯗꯨꯅ ꯀꯟꯊꯔꯛꯂꯤ ꯑꯗꯨꯃ ꯇꯧꯔꯛꯄꯗ ꯂꯤꯂꯥ ꯕꯥꯕꯨꯗꯣ ꯊꯔꯣ ꯑꯣꯟꯗꯨꯅ ꯈꯥꯡꯂꯦ ꯑꯩ ꯍꯜꯂꯒꯦ ꯍꯥꯏꯗꯨꯅ ꯃꯇꯝ ꯑꯗꯨꯗ ꯃꯍꯥꯛꯀꯤ ꯑꯣꯛꯇꯣꯗꯣ ꯍꯣꯔꯣꯟ ꯀꯟꯅ ꯈꯣꯡꯂꯛꯏ ꯑꯃꯥꯏꯕ ꯑꯗꯨꯅ ꯀꯅꯥꯅꯣꯅꯦ ꯍꯣꯔꯣꯟ ꯈꯣꯡꯂꯤꯕꯁꯤꯕꯣ ꯑꯗꯨꯝꯅ ꯍꯥꯏꯔꯛꯄꯗ ꯂꯩꯔꯤꯕꯁꯤꯡ ꯑꯗꯨꯅ ꯑꯣꯖꯥ ꯃꯥꯏꯕ ꯒꯥꯔꯤ ꯃꯅꯨꯡꯁꯤꯗ ꯀꯅꯥꯝꯇꯁꯨ ꯇꯣꯡꯕ ꯅꯠꯇꯦ ꯑꯗꯨꯒ ꯀꯝꯗꯧꯅ ꯍꯣꯔꯣꯟ ꯈꯣꯡꯂꯤꯕꯅꯣ ꯑꯩꯈꯣꯏꯁꯨ ꯈꯪꯗ꯭ꯔꯦ ꯑꯃꯥꯏꯕ ꯑꯗꯨꯅ ꯑꯣ ꯐꯔꯦ ꯑꯩ ꯂꯣꯏꯅꯃꯛ ꯈꯪꯂꯦ ꯂꯤꯂꯥ ꯕꯥꯕꯨꯁꯦ ꯃꯁꯤ ꯑꯣꯛꯇꯣꯗꯕꯨ ꯇꯣꯡꯍꯟꯗꯕ ꯌꯥꯔꯔꯣꯏ ꯑꯗꯨꯒ ꯑꯣꯛꯇꯣ ꯊꯧꯕ ꯍꯩꯕ ꯅꯈꯣꯏ ꯀꯅꯥ ꯂꯩ ꯑꯗꯨꯝꯅ ꯍꯥꯏꯔꯛꯄꯗ ꯃꯤꯑꯣꯏ ꯑꯃꯅ ꯑꯩ ꯍꯩ ꯍꯥꯏꯗꯨꯅ ꯆꯣꯡꯊꯣꯔꯛꯂꯤ ꯃꯁꯤꯗꯒꯤꯗꯤ ꯃꯈꯣꯏ ꯃꯌꯥꯝ ꯑꯃ ꯑꯣꯛꯇꯣꯗꯨꯗ ꯇꯣꯡꯂꯨꯗꯅ ꯃꯌꯥꯝꯅ ꯍꯥꯏꯅꯔꯤꯕ ꯈꯨꯠꯁꯥꯡꯕꯤ ꯈꯣꯡꯅꯥꯡ ꯍꯥꯏꯔꯤꯕ ꯂꯩꯔꯛ ꯑꯗꯨꯗ ꯃꯈꯣꯏ ꯄꯨꯟꯅ ꯑꯃꯨꯛ ꯂꯥꯛꯂꯤ ꯃꯇꯝ ꯑꯗꯨꯗ ꯂꯤꯂꯥ ꯕꯥꯕꯨꯅ ꯀꯣꯏꯂꯥꯎ ꯂꯥꯎꯔꯤ ꯑꯗꯨꯒ ꯅꯣꯏꯅ ꯇꯧꯔꯤꯕꯁꯤꯕꯨ ꯀꯔꯤꯅꯣ ꯑꯩꯕꯨ ꯑꯉꯥꯎꯕꯔꯣ ꯍꯥꯏꯗꯨꯅ ꯂꯥꯎꯔꯤꯕꯅꯤ ꯃꯗꯨꯒꯤ ꯃꯇꯨꯡ ꯈꯣꯡꯅꯥꯡ ꯑꯗꯨꯒꯤ ꯃꯈꯣꯡ ꯌꯧꯔꯛꯂꯕꯗ ꯂꯤꯂꯥ ꯕꯥꯕꯨꯕꯨ ꯃꯌꯥꯝ ꯆꯪꯗꯨꯅ ꯑꯃꯨꯛ ꯆꯤꯡꯊꯔꯛꯂꯤ ꯑꯃꯥꯏꯕ ꯑꯗꯨꯅ ꯈꯣꯡꯅꯥꯡ ꯑꯗꯨꯗ ꯎꯔꯨ ꯎꯪꯗꯨꯅ ꯍꯥꯏꯕꯗꯤ ꯈꯣꯡꯅꯥꯡ ꯑꯗꯨꯒꯤ ꯑꯀꯣꯏꯕꯗ ꯂꯩꯋꯥ ꯁꯣꯟꯗꯨꯅ ꯃꯌꯥꯝꯅ ꯂꯤꯂꯥ ꯕꯥꯕꯨꯕꯨ ꯆꯤꯡꯅꯗꯨꯅ ꯄꯨꯔꯤ ꯃꯇꯝ ꯑꯗꯨꯗ ꯂꯤꯂꯥ ꯕꯥꯕꯨꯗꯣ ꯌꯥꯝꯅ ꯀꯟꯅ ꯂꯥꯎꯔꯒ ꯈꯣꯡꯅꯥꯡꯗꯒꯤ ꯀꯩꯅꯣꯝꯃ ꯀꯨꯝꯊꯔꯛꯂꯤ ꯍꯥꯏꯗꯨꯅ ꯂꯥꯎꯔꯛꯂꯤ ꯂꯤꯂꯥ ꯕꯥꯕꯨ ꯐꯥꯔꯤꯕꯁꯤꯡ ꯑꯗꯨꯁꯨ ꯀꯔꯤꯅꯣꯅꯦ ꯍꯥꯏꯔꯤꯕꯁꯤꯕꯨ ꯍꯥꯏꯗꯨꯅ ꯈꯣꯡꯅꯥꯡꯗ ꯌꯦꯡꯈꯠꯂꯤ ꯑꯗꯨꯕꯨ ꯀꯔꯤꯝꯇꯗꯤ ꯎꯗꯦ ꯂꯤꯂꯥ ꯕꯥꯕꯨ ꯑꯗꯨꯅ ꯀꯩꯅꯣꯝꯃ ꯀꯨꯝꯊꯔꯛꯂꯦ ꯍꯥꯏꯗꯨꯅ ꯂꯥꯎꯔꯝꯕꯗꯒꯤ ꯌꯥꯝꯅ ꯀꯟꯅ ꯂꯥꯎꯔꯝꯂꯒ ꯃꯍꯥꯛ ꯑꯗꯨꯃꯛ ꯒ꯭ꯌꯥꯟ ꯇꯥꯈꯤꯗ꯭ꯔꯦ ꯃꯇꯝ ꯑꯗꯨꯗ ꯑꯃꯥꯏꯕ ꯑꯗꯨꯅ ꯂꯤꯂꯥ ꯕꯥꯕꯨꯗꯣ ꯑꯣꯛꯇꯣꯗ ꯍꯥꯞꯀꯠꯂꯣ ꯍꯥꯏꯗꯨꯅ ꯍꯥꯞꯀꯠꯂꯤ ꯑꯗꯨꯒ ꯑꯣꯛꯇꯣ ꯑꯗꯨꯕꯨꯁꯨ ꯃꯍꯥꯛꯅ ꯄꯥꯏꯔꯛꯂꯤꯕ ꯏꯁꯤꯡ ꯑꯃꯗꯤ ꯂꯥꯡꯊ꯭ꯔꯩ ꯃꯇꯣꯟ ꯌꯥꯎꯔꯕ ꯀꯦꯒꯤ ꯄꯥꯝꯕꯤꯒꯤ ꯃꯅꯥꯁꯤꯡ ꯑꯗꯨꯅ ꯁꯦꯡꯅ ꯂꯣꯏꯅꯃꯛ ꯀꯟꯊꯣꯛꯂꯤ ꯑꯁꯨꯝꯅ ꯁꯦꯡꯗꯣꯛꯂꯕ ꯃꯇꯨꯡꯗ ꯃꯐꯝ ꯑꯗꯨꯋꯥꯏꯗ ꯂꯤꯂꯥ ꯕꯥꯕꯨꯅ ꯁꯦꯠꯂꯛ ꯆꯥꯔꯛꯄ ꯐꯤꯔꯣꯜ ꯄꯨꯝꯅꯃꯛ ꯂꯣꯏꯅꯃꯛ ꯍꯨꯟꯗꯣꯛꯇꯨꯅ ꯊꯅꯝꯂꯤ ꯑꯗꯨꯒ ꯑꯅꯧꯕ ꯐꯤꯔꯣꯜ ꯑꯃꯨꯛ ꯁꯦꯠꯆꯜꯂꯒ ꯃꯌꯨꯝ ꯌꯧꯅꯕ ꯒꯥꯔꯤ ꯑꯗꯣ ꯊꯧꯔꯛꯂꯤ ꯃꯁꯤꯒꯤ ꯃꯇꯨꯡ ꯂꯤꯂꯥ ꯕꯥꯕꯨ ꯐꯃꯨꯡꯗ ꯅꯤꯡꯊꯤꯅ ꯃꯌꯥꯝ ꯆꯪꯗꯨꯅ ꯊꯥꯡꯖꯤꯜꯂꯒ ꯍꯤꯞꯍꯟꯈ꯭ꯔꯦ ꯑꯃꯥꯏꯕ ꯑꯗꯨꯅ ꯅꯣꯡꯉꯥꯜꯂꯕ ꯃꯇꯨꯡꯗ ꯂꯤꯂꯥ ꯕꯥꯕꯨ ꯋꯥꯈꯜ ꯂꯥꯛꯀꯅꯤ ꯑꯗꯨꯗꯨꯒ ꯃꯍꯥꯛ ꯈꯣꯡꯅꯥꯡ ꯑꯗꯨꯗ ꯆꯠꯂꯒ ꯂꯥꯏ ꯑꯃꯨꯛꯇꯪ ꯈꯨꯔꯨꯝꯊꯣꯛꯁꯤ ꯈꯣꯡꯅꯥꯡ ꯑꯗꯨꯒꯤ ꯂꯥꯏꯅ ꯃꯍꯥꯛꯁꯦ ꯃꯍꯥꯛ ꯈꯔ ꯆꯨꯈ꯭ꯔꯦ ꯑꯗꯨꯒ ꯂꯥꯏ ꯑꯗꯨꯅ ꯃꯍꯥꯛꯄꯨ ꯃꯤꯀꯨꯞ ꯈꯔ ꯆꯦꯜꯂꯨꯔꯦ ꯃꯔꯝ ꯑꯗꯨꯅꯅꯤ ꯇꯧꯔꯤꯕꯁꯤ ꯑꯗꯨꯝꯅ ꯍꯥꯏꯔꯛꯄꯗ ꯂꯩꯔꯤꯕꯁꯤꯡ ꯑꯗꯨꯅ ꯃꯁꯤꯕꯨ ꯀꯝꯗꯧꯗꯨꯅ ꯐꯒꯗꯧꯔꯤꯕꯅꯣ ꯈꯣꯡꯅꯥꯡ ꯑꯁꯤꯒꯤ ꯃꯈꯣꯡꯗ ꯀꯅꯥꯝꯇ ꯆꯠꯄ ꯉꯝꯅꯗ꯭ꯔꯦ ꯍꯥꯏꯔꯛꯄꯗ ꯑꯃꯥꯏꯕ ꯑꯗꯨꯅ ꯁꯨꯃꯥꯏꯅ ꯇꯧꯔꯁꯤ ꯃꯁꯤꯗ ꯂꯩꯔꯤꯕ ꯂꯥꯏ ꯑꯁꯦ ꯃꯐꯝ ꯑꯃꯗ ꯍꯣꯡꯗꯣꯛꯈ꯭ꯔꯕꯗꯤ ꯐꯒꯅꯤ ꯑꯗꯨꯅ ꯃꯐꯝ ꯑꯃꯗ ꯍꯣꯡꯗꯣꯛꯈ꯭ꯔꯁꯤ ꯑꯩꯈꯣꯏꯁꯨ ꯇꯥꯟꯗꯕꯗꯤ ꯅꯠꯇꯦ ꯃꯗꯨꯒꯤ ꯃꯇꯥꯡꯗ ꯇꯥꯟꯅꯔꯤꯕꯅꯤ ꯑꯗꯨꯅ ꯃꯐꯝ ꯆꯥꯕ ꯑꯃꯗ ꯍꯣꯡꯗꯣꯛꯈ꯭ꯔꯁꯤ ꯍꯥꯏꯅꯔꯤꯕꯗꯨꯗ ꯑꯍꯜ ꯂꯃꯟ ꯌꯥꯎꯅ ꯃꯌꯥꯝꯁꯨ ꯌꯥꯅꯔꯤ ꯂꯤꯂꯥ ꯕꯥꯕꯨꯁꯨ ꯀꯔꯤꯃꯠꯇ ꯇꯧꯔꯛꯇꯅ ꯐꯃꯨꯡꯗ ꯇꯨꯃꯤꯟꯅ ꯂꯩꯈ꯭ꯔꯕꯗ ꯑꯃꯥꯏꯕ ꯑꯗꯨꯁꯨ ꯆꯠꯈ꯭ꯔꯤ ꯃꯌꯥꯝꯁꯨ ꯂꯣꯏꯅꯃꯛ ꯍꯟꯅꯈ꯭ꯔꯤ ꯇꯈꯦꯜꯂꯩꯗꯤ ꯑꯍꯤꯡ ꯑꯗꯨꯃꯛ ꯇꯨꯝꯈꯤꯗ꯭ꯔꯤ ꯂꯤꯂꯥ ꯕꯥꯕꯨꯕꯨ ꯁꯦꯟꯅꯕꯗ ꯃꯊꯪꯒꯤ ꯑꯌꯨꯛꯅꯤ ꯂꯤꯂꯥ ꯕꯥꯕꯨꯗꯣ ꯃꯁꯥꯗ ꯏꯇꯦꯛ ꯇꯦꯛꯏ ꯃꯍꯥꯛꯅ ꯍꯧꯒꯠꯂꯛꯄꯗ ꯏꯉꯛꯇ ꯉꯛꯆꯔꯤ ꯃꯍꯥꯛꯅ ꯇꯈꯦꯜꯂꯩꯗ ꯑꯣꯟꯁꯤꯟꯗꯨꯅ ꯍꯩ ꯀꯩꯗꯧꯔꯦ ꯅꯪꯗꯤ ꯎꯏꯗꯨꯅ ꯂꯩꯔꯕꯗꯤ ꯅꯠꯇꯦꯅꯤ ꯑꯩꯕꯨ ꯉꯔꯥꯡ ꯑꯣꯛꯇꯣ ꯊꯧꯔꯒ ꯍꯣꯁꯄꯤꯇꯥꯜꯗꯒꯤ ꯍꯜꯂꯛꯈꯤꯕꯗꯥꯏꯅꯤ ꯑꯗꯨꯒ ꯈꯨꯠꯁꯥꯡꯕꯤ ꯈꯣꯡꯅꯥꯡ ꯃꯈꯣꯡꯗ ꯃꯤ ꯑꯃ ꯊꯣꯛꯂꯛꯂꯒ ꯑꯩꯕꯨ ꯑꯃꯨꯛꯀ ꯊꯤꯟꯕꯤꯔꯝꯃꯣ ꯑꯗꯨꯅ ꯈꯥꯝꯂꯛꯈꯤꯕꯅꯤ ꯑꯗꯨꯒ ꯀꯝꯗꯧꯅ ꯁꯤꯗ ꯂꯩꯔꯝꯂꯤꯕ ꯑꯗꯨꯝꯅ ꯍꯥꯏꯔꯛꯄꯗ ꯇꯈꯦꯜꯂꯩꯅ ꯊꯣꯛꯈ꯭ꯔꯤꯕ ꯄꯨꯝꯅꯃꯛ ꯂꯣꯏꯅꯃꯛ ꯇꯝꯂꯤ ꯑꯗꯨꯒ ꯉꯁꯤꯒꯤ ꯑꯌꯨꯛꯇ ꯂꯥꯏ ꯑꯗꯣ ꯈꯨꯔꯨꯝ ꯊꯣꯛꯂꯕ ꯃꯇꯨꯡꯗ ꯑꯇꯣꯞꯄ ꯃꯐꯝꯗ ꯍꯣꯡꯗꯣꯛꯈ꯭ꯔꯅꯤ ꯍꯥꯏꯗꯨꯅꯁꯨ ꯇꯝꯂꯤ ꯋꯥꯐꯝ ꯑꯗꯨꯗ ꯂꯤꯂꯥ ꯕꯥꯕꯨꯁꯨ ꯂꯣꯏꯅꯃꯛ ꯒ꯭ꯌꯥꯟ ꯇꯥꯔꯤ ꯃꯗꯨꯒꯤ ꯃꯇꯨꯡ ꯂꯤꯂꯥ ꯕꯥꯕꯨꯒꯤ ꯊꯪꯅꯕ ꯂꯩꯀꯥꯏ ꯑꯗꯨꯒꯤ ꯃꯤꯑꯣꯏ ꯑꯃꯅ ꯑꯃꯥꯏꯕꯗꯨ ꯑꯃꯨꯛ ꯀꯧꯔꯨꯗꯨꯅ ꯂꯤꯂꯥ ꯕꯥꯕꯨꯕꯨ ꯑꯃꯨꯛ ꯍꯟꯅ ꯂꯥꯏ ꯇꯤꯟꯅꯗꯨꯅ ꯁꯣꯛꯄ ꯉꯝꯗꯅꯕ ꯇꯤꯟꯁꯦꯡ ꯂꯥꯏꯁꯦꯡꯕꯤꯔꯤ ꯃꯁꯤꯒꯤ ꯃꯇꯨꯡ ꯑꯃꯥꯏꯕ ꯑꯗꯨꯅ ꯇꯧꯗꯨꯅ ꯈꯨꯠꯁꯥꯡꯕꯤ ꯈꯣꯡꯅꯥꯡꯗ ꯂꯩꯔꯤꯕ ꯇꯤꯃꯨ ꯂꯥꯏꯃꯨꯁꯤꯡ ꯑꯗꯣ ꯃꯍꯥꯛꯅ ꯑꯃꯨꯛ ꯍꯣꯏꯗꯗꯨꯅ ꯃꯐꯝ ꯆꯥꯕ ꯖꯒꯥ ꯑꯃꯗ ꯑꯃꯨꯛ ꯊꯩꯗꯣꯛꯇꯨꯅ ꯊꯝꯈꯤ ꯑꯗꯨꯝꯅ ꯊꯩꯗꯣꯛꯇꯨꯅ ꯊꯝꯈꯤꯕꯗꯒꯤꯗꯤ ꯃꯐꯝ ꯑꯗꯨꯗ ꯀꯔꯤ ꯑꯃꯠꯇ ꯇꯧꯔꯛꯈꯤꯗ꯭ꯔꯤ ꯑꯗꯨꯒ ꯈꯣꯡꯅꯥꯡ ꯑꯗꯨꯁꯨ ꯃꯌꯥꯝ ꯆꯪꯗꯨꯅ ꯌꯥꯟꯊꯠꯂꯁꯤ ꯃꯇꯨꯡ ꯑꯃꯨꯛ ꯈꯣꯡꯅꯥꯡ ꯑꯁꯤꯗ ꯐꯠꯇꯕ ꯊꯋꯥꯏ ꯃꯤꯔꯦꯟ ꯕꯨꯠ ꯕ꯭ꯔꯦꯠ ꯑꯃꯨꯛ ꯇꯣꯡꯂꯛꯂꯕꯗꯤ ꯑꯐꯕ ꯑꯣꯏꯔꯔꯣꯏ ꯍꯥꯏꯗꯨꯅ ꯃꯌꯥꯝ ꯆꯪꯗꯨꯅ ꯈꯣꯡꯅꯥꯡ ꯑꯗꯣ
ꯌꯥꯟꯊꯠꯈꯤ ꯈꯣꯡꯅꯥꯡ ꯑꯗꯣ ꯄꯪꯆꯥꯎ ꯆꯥꯎꯕ ꯈꯣꯡꯅꯥꯡꯃꯛꯇꯤ ꯅꯠꯇꯦ ꯑꯗꯨꯅ ꯃꯌꯥꯝꯅ ꯑꯗꯨꯃꯛ ꯌꯥꯟꯊꯠꯈ꯭ꯔꯦ ꯈꯣꯡꯅꯥꯡ ꯑꯗꯣ ꯌꯥꯟꯊꯠꯂꯕ ꯃꯇꯨꯡꯗꯒꯤꯗꯤ ꯀꯔꯤꯃꯠꯇ ꯇꯧꯔꯛꯈꯤꯗ꯭ꯔꯦ ꯑꯗꯨꯒ ꯂꯝꯕꯤ ꯑꯗꯨꯗꯁꯨ ꯃꯩ ꯉꯥꯟꯅꯅꯕ ꯍꯥꯏꯗꯨꯅ ꯄꯣꯁ 2-3 ꯈꯤꯜꯂꯒ ꯃꯩꯁꯨ ꯊꯥꯟꯖꯜꯂꯦ ꯑꯗꯨꯗꯒꯤꯗꯤ ꯀꯔꯤ ꯑꯃꯠꯇ ꯇꯧꯔꯛꯈꯤꯗ꯭ꯔꯦ ꯆꯠꯊꯣꯛ ꯆꯠꯁꯤꯟ ꯇꯧꯕ ꯃꯇꯝꯗꯁꯨ ꯃꯌꯥꯝ ꯋꯥꯏ ꯁꯪꯅ ꯁꯪꯅ ꯆꯠꯅꯈꯤ ꯑꯗꯨꯕꯨ ꯂꯤꯂꯥꯕꯥꯕꯨꯗꯤ ꯃꯐꯝ ꯑꯗꯣ ꯍꯦꯛ ꯌꯧꯔꯛꯄꯒ ꯃꯍꯥꯛ ꯃꯍꯧꯁꯥꯒꯤꯗꯣ ꯅꯤꯡꯁꯤꯡꯗꯨꯅ ꯃꯁꯥ ꯃꯇꯣꯝꯇ ꯁ꯭ꯋꯥꯏ ꯑꯗꯨꯃꯛ ꯂꯥꯎꯖꯔꯤꯕꯅꯤ ꯑꯗꯨꯕꯨ ꯀꯔꯤ ꯑꯃꯠꯇꯗꯤ ꯇꯧꯔꯛꯈꯤꯗ꯭ꯔꯦ ꯃꯇꯧ ꯑꯁꯨꯝꯅ ꯃꯌꯥꯝꯅ ꯀꯤꯅꯔꯝꯕ ꯂꯩꯔꯛ ꯑꯗꯨꯗ ꯂꯩꯔꯝꯕ ꯈꯣꯡꯅꯥꯡ ꯑꯗꯣ ꯌꯥꯟꯊꯠꯈꯤꯕ ꯑꯃꯗꯤ ꯃꯐꯝ ꯑꯗꯨ ꯂꯩꯔꯝꯕ ꯈꯨꯠꯁꯥꯡꯕꯤ ꯕꯨꯠ ꯑꯗꯨꯁꯨ ꯃꯐꯝ ꯆꯥꯅ ꯍꯣꯡꯗꯣꯛꯈꯤꯕ ꯇꯥꯟꯊꯣꯛꯈꯤꯕꯗꯒꯤꯗꯤ ꯀꯔꯤ ꯑꯃꯠꯇ ꯇꯧꯔꯛꯇꯅ ꯏꯪꯅ ꯆꯤꯛꯅ ꯅꯨꯡꯉꯥꯏꯅ ꯄꯥꯟꯈꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ